ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯈꯨꯠꯂꯥꯏ ꯄꯤꯕꯗ ꯁꯤꯖꯤꯟꯅꯕ ꯌꯨꯀ꯭ꯔꯦꯟ ꯔꯦꯜꯋꯦ ꯁ꯭ꯇꯦꯁꯟꯁꯤꯡ ꯌꯥꯎꯅ ꯌꯨꯀ꯭ꯔꯦꯟ ꯃꯤꯂꯤꯇꯔꯤ ꯇꯥꯔꯒꯦꯠ 40 ꯊꯨꯒꯥꯏꯈ꯭ꯔꯦ ꯔꯨꯁꯤꯌꯥ꯫ ꯌꯨꯀ꯭ꯔꯦꯟꯒꯤ ꯅꯣꯡꯄꯣꯛꯇ ꯅꯣꯡꯆꯨꯞ ꯂꯩꯕꯥꯛꯁꯤꯡꯅ ꯁꯥꯕ ꯈꯨꯠꯁꯨ ꯈꯨꯠꯂꯥꯏꯁꯤꯡ ꯌꯨꯀ꯭ꯔꯦꯟ ꯐꯣꯔꯁꯁꯤꯡꯗ ꯄꯤꯕꯗ ꯁꯤꯖꯤꯟꯅꯕ ꯌꯨꯀ꯭ꯔꯦꯟꯒꯤ ꯃꯅꯨꯡꯗ ꯂꯩꯕ ꯔꯦꯜꯋꯦ ꯁ꯭ꯇꯦꯁꯟ ꯇꯔꯨꯛ ꯑꯃꯁꯨꯡ MA depot ꯃꯔꯤ ꯌꯥꯎꯅ ꯌꯨꯀ꯭ꯔꯦꯅꯤꯌꯟ ꯃꯤꯂꯤꯇꯔꯤ ꯇꯥꯔꯒꯦꯠ 40 ꯑꯦꯇꯦꯛ ꯇꯧꯗꯨꯅ ꯊꯨꯒꯥꯏꯈ꯭ꯔꯦ ꯍꯥꯏꯅ ꯉꯁꯤ ꯔꯨꯁꯤꯌꯥꯅ ꯐꯣꯡꯗꯣꯛꯈ꯭ꯔꯦ꯫ ꯉꯁꯤ ꯌꯨꯝꯁꯀꯩꯁ ꯅꯨꯃꯤꯠꯇ ꯔꯨꯁꯤꯌꯥꯒꯤ ꯗꯤꯐꯦꯟꯁ ꯃꯤꯅꯤꯁꯇ꯭ꯔꯤꯅ ꯍꯥꯏꯈꯤ, ꯌꯨꯀ꯭ꯔꯦꯟ ꯐꯣꯔꯁꯁꯤꯡꯗ ꯅꯣꯡꯆꯨꯞ ꯂꯩꯕꯥꯛꯁꯤꯡꯅ ꯈꯨꯠꯂꯥꯏ ꯄꯤꯁꯤꯜꯂꯛꯄꯗ ꯁꯤꯖꯤꯟꯅꯕ ꯔꯦꯜꯋꯦ ꯁ꯭ꯇꯦꯁꯟ ꯇꯔꯨꯛ ꯊꯨꯒꯥꯏꯈ꯭ꯔꯦ꯫ ꯍꯥꯏ ꯄ꯭ꯔꯤꯁꯤꯖꯟ ꯑꯦꯌꯔ ꯑꯃꯁꯨꯡ ꯁꯤ ꯕꯦꯁ ꯈꯨꯠꯂꯥꯏꯁꯤꯡ ꯁꯤꯖꯤꯟꯅꯗꯨꯅ ꯔꯦꯜꯋꯦ ꯁ꯭ꯇꯦꯁꯟꯁꯤꯡ ꯑꯗꯨꯒꯤ ꯄꯥꯋꯔ ꯁꯄ꯭ꯂꯥꯏꯁꯤꯡ ꯑꯗꯨ ꯕꯣꯝ ꯊꯥꯗꯗꯨꯅ ꯁ꯭ꯇꯦꯁꯟꯁꯤꯡ ꯑꯗꯨꯗ ꯊꯕꯛ ꯆꯠꯊꯕ ꯌꯥꯍꯟꯈꯤꯗ꯭ꯔꯦ ꯍꯥꯏꯅ ꯃꯤꯅꯤꯁꯇ꯭ꯔꯤ ꯑꯗꯨꯅ ꯍꯥꯏꯈꯤ꯫ ꯍꯥꯏꯔꯤꯕ ꯔꯦꯜꯋꯦ ꯁ꯭ꯇꯦꯁꯟꯁꯤꯡ ꯑꯗꯨꯒꯤ ꯈꯨꯠꯊꯥꯡꯗ ꯅꯣꯡꯆꯨꯞꯅ ꯁꯥꯕ ꯀꯔꯝꯕ ꯈꯨꯠꯂꯥꯏꯁꯤꯡ ꯑꯗꯨ ꯌꯨꯀ꯭ꯔꯦꯟꯒꯤ ꯐꯣꯔꯁꯁꯤꯡꯗ ꯄꯤꯁꯤꯜꯂꯛꯈꯤꯕꯅꯣ ꯍꯥꯏꯕ ꯑꯗꯨꯗꯤ ꯃꯤꯅꯤꯁꯇ꯭ꯔꯤ ꯑꯗꯨꯅ ꯄꯟꯈꯤꯗꯦ꯫ ꯄꯥꯎꯒꯤ ꯑꯦꯖꯦꯟꯁꯤ ꯔꯣꯏꯇꯔꯁꯅ ꯋꯥꯐꯝ ꯑꯗꯨ ꯈꯨꯗꯛꯇ ꯆꯨꯝꯕ꯭ꯔꯥ ꯍꯥꯏꯕꯁꯨ ꯈꯪꯕ ꯉꯝꯈꯤꯗꯦ꯫ ꯑꯗꯨꯒ ꯀꯤꯞꯀꯤ ꯅꯥꯀꯜꯂꯣꯝꯗꯒꯤꯁꯨ ꯈꯨꯗꯛꯇ ꯋꯥ ꯑꯃꯠꯇ ꯐꯣꯡꯗꯣꯔꯛꯇ꯭ꯔꯤ꯫ ꯑꯦꯃꯨꯅꯤꯁꯟ ꯑꯃꯁꯨꯡ ꯑꯥꯔꯇꯤꯂꯔꯤ ꯋꯦꯄꯟꯁꯤꯡ ꯊꯝꯕ ꯗꯤꯄꯣ ꯃꯔꯤ ꯌꯥꯎꯅ ꯌꯨꯀ꯭ꯔꯦꯅꯤꯌꯟ ꯃꯤꯂꯤꯇꯔꯤ ꯇꯥꯔꯒꯦꯠ 40ꯗ ꯑꯦꯇꯦꯛ ꯆꯠꯊꯈ꯭ꯔꯦ ꯍꯥꯏꯅ ꯃꯤꯅꯤꯁꯇ꯭ꯔꯤ ꯑꯗꯨꯅ ꯍꯥꯏꯈꯤ꯫ ꯌꯨꯀ꯭ꯔꯦꯟꯒꯤ ꯅꯣꯡꯄꯣꯛ ꯊꯪꯕ ꯂꯝꯗꯝꯗ ꯔꯨꯁꯤꯌꯥꯅ ꯆꯠꯊꯔꯛꯈꯤꯕ ꯑꯦꯇꯦꯛꯁꯤꯡꯗ ꯌꯥꯝꯗ꯭ꯔꯕꯗ ꯃꯤꯑꯣꯏ 21 ꯁꯤꯈ꯭ꯔꯦ ꯍꯥꯏꯅ ꯌꯨꯀ꯭ꯔꯦꯟꯅ ꯍꯥꯏꯔꯤ꯫ ꯔꯨꯁꯤꯌꯥꯟ ꯇ꯭ꯔꯨꯞꯁꯤꯡꯅ ꯑꯕꯗꯤꯚꯀꯥ ꯀꯣꯛ ꯄ꯭ꯂꯥꯟꯠꯇ ꯁꯦꯂꯤꯡ ꯇꯧꯔꯛꯈꯤꯕꯒꯤ ꯐꯜꯁꯤꯡ ꯑꯣꯏꯅ ꯌꯥꯝꯗ꯭ꯔꯕꯗ ꯃꯤꯑꯣꯏ 10 ꯁꯤꯈ꯭ꯔꯦ ꯑꯃꯁꯨꯡ 15 ꯁꯣꯛꯈ꯭ꯔꯦ ꯍꯥꯏꯅ ꯗꯣꯅꯦꯠꯁꯀ ꯔꯤꯖꯟꯒꯤ ꯒꯕꯔꯅꯔ ꯑꯗꯨꯅ ꯇꯦꯂꯤꯒ꯭ꯔꯥꯝꯗ ꯐꯣꯡꯗꯣꯛꯈꯤ꯫ ꯌꯨꯀ꯭ꯔꯦꯟꯒꯤ ꯇ꯭ꯔꯨꯞꯁꯤꯡꯒ ꯔꯨꯁꯤꯌꯥꯅ ꯁꯧꯒꯠꯄ ꯁꯦꯄꯔꯦꯇꯤꯁ ꯐꯣꯔꯁꯁꯤꯡꯒ ꯂꯥꯟꯊꯦꯡꯅꯔꯛꯈꯤꯕꯗ ꯆꯍꯤ ꯈꯔ ꯑꯁꯤꯗ ꯌꯨꯔꯣꯞꯀꯤ ꯈ꯭ꯋꯥꯏꯗꯒꯤ ꯆꯥꯎꯕꯁꯤꯡꯒꯤ ꯃꯅꯨꯡꯗꯒꯤ ꯑꯃ ꯑꯣꯏꯔꯤꯕ ꯀꯣꯛ ꯄ꯭ꯂꯥꯟꯠ ꯑꯗꯨ ꯑꯦꯇꯦꯛ ꯀꯌꯥꯃꯔꯨꯝꯒꯤ ꯇꯥꯔꯒꯦꯠ ꯑꯣꯏꯗꯨꯅ ꯂꯥꯛꯈꯤ꯫ ꯒꯕꯔꯅꯔ ꯑꯗꯨꯅ ꯉꯔꯥꯡ ꯀꯣꯟꯅ ꯑꯃ ꯐꯣꯡꯗꯣꯛꯄꯗ ꯂꯤꯚꯥꯟ ꯇꯥꯎꯟꯗ ꯁꯦꯂꯤꯡꯗ ꯃꯤꯑꯣꯏ ꯃꯉꯥ ꯑꯃꯒꯁꯨ ꯁꯤꯈ꯭ꯔꯦ ꯍꯥꯏꯔꯤ꯫ ꯊꯥ ꯑꯃꯔꯣꯝꯒꯤ ꯃꯃꯥꯡꯗ ꯀ꯭ꯔꯥꯃꯥꯇꯣꯔꯁ ꯁꯤꯇꯤꯗ ꯇ꯭ꯔꯦꯟ ꯁ꯭ꯇꯦꯁꯟ ꯑꯃꯗ ꯃꯤꯑꯣꯏ 59 ꯁꯤꯈꯤꯕ ꯔꯨꯁꯤꯌꯥꯒꯤ ꯑꯦꯇꯦꯛ ꯑꯗꯨꯒꯤ ꯃꯇꯨꯡꯗ ꯃꯁꯤ ꯈ꯭ꯋꯥꯏꯗꯒꯤ ꯃꯁꯤꯡ ꯌꯥꯝꯅ ꯁꯤꯕꯅꯤ ꯍꯥꯏꯅ ꯃꯍꯥꯛꯅ ꯍꯥꯏꯈꯤ꯫ ꯀꯣꯛ ꯍꯥꯏꯔꯤꯕ ꯑꯁꯤ ꯀꯥꯔꯕꯣꯟ ꯌꯥꯝꯅ ꯌꯥꯎꯕ ꯐ꯭ꯌꯨꯑꯦꯜ ꯑꯃꯅꯤ ꯑꯃꯁꯨꯡ ꯑꯥꯏꯔꯟ ꯑꯣꯔ ꯁꯧꯗꯣꯛꯍꯟꯕꯗ ꯃꯔꯨꯑꯣꯏꯅ ꯁꯤꯖꯤꯟꯅꯕ ꯃꯔꯨꯑꯣꯏꯕ ꯏꯟꯗꯁꯇ꯭ꯔꯤꯌꯦꯜ ꯄ꯭ꯔꯗꯛ ꯑꯃꯅꯤ꯫ ꯑꯗꯨꯕꯨ ꯃꯁꯤ ꯁ꯭ꯇꯣꯚꯁꯤꯡꯗ ꯐ꯭ꯌꯨꯑꯦꯜ ꯑꯃ ꯑꯣꯏꯅꯁꯨ ꯁꯤꯖꯤꯟꯅꯕ ꯌꯥꯏ꯫ ꯑꯃꯔꯣꯝꯗ ꯔꯨꯁꯤꯌꯥꯒꯤ ꯈꯣꯡꯕꯨ ꯂꯩꯕꯥꯛ ꯑꯃ ꯑꯣꯏꯔꯤꯕ ꯕꯦꯂꯥꯔꯁꯇ ꯑꯉꯛꯄ ꯃꯤꯂꯤꯇꯔꯤꯒꯤ ꯊꯕꯛ ꯊꯧꯑꯣꯡꯁꯤꯡ ꯆꯠꯊꯕ ꯍꯧꯔꯛꯈ꯭ꯔꯦ꯫ ꯌꯨꯀ꯭ꯔꯦꯟꯒ ꯉꯝꯈꯩ ꯑꯃ ꯂꯣꯟꯅꯔꯤꯕ ꯃꯣꯁꯀꯣꯒꯤ ꯈꯣꯡꯕꯨ ꯂꯩꯕꯥꯛ ꯑꯗꯨꯅ ꯃꯈꯣꯏꯒꯤ ꯑꯥꯔꯃꯤꯒꯤ ꯀꯦꯄꯥꯁꯤꯇꯤ ꯑꯗꯨ ꯆꯥꯡꯌꯦꯡꯅꯅꯕ ꯉꯁꯤ ꯌꯨꯝꯁꯀꯩꯁ ꯅꯨꯃꯤꯠꯇ ꯈꯪꯍꯧꯗꯅ ꯃꯤꯂꯤꯇꯔꯤꯒꯤ ꯊꯕꯛ ꯊꯧꯑꯣꯡꯁꯤꯡ ꯆꯠꯊꯕ ꯍꯧꯔꯦ ꯍꯥꯏꯅ ꯃꯈꯣꯏꯒꯤ ꯗꯤꯐꯦꯟꯁ ꯃꯤꯅꯤꯁꯇ꯭ꯔꯤ ꯑꯗꯨꯅ ꯐꯣꯡꯗꯣꯛꯈ꯭ꯔꯦ꯫ ꯕꯦꯂꯥꯔꯁ ꯃꯤꯂꯤꯇꯔꯤ ꯌꯨꯅꯤꯠꯁꯤꯡ ꯑꯗꯨꯅ ꯑꯦꯂꯥꯔꯠꯇ ꯂꯩꯅꯅꯕ, ꯍꯥꯟꯅ ꯈꯪꯗꯕ ꯖꯣꯟꯁꯤꯡꯗ ꯆꯪꯁꯤꯟꯅꯅꯕ ꯃꯈꯣꯏꯒꯤ ꯀꯦꯄꯥꯁꯤꯇꯤ ꯆꯥꯡꯌꯦꯡꯅꯅꯕ ꯑꯃꯁꯨꯡ ꯀꯝꯕꯦꯠ ꯇ꯭ꯔꯦꯅꯤꯡ ꯆꯠꯊꯅꯕ ꯍꯣꯠꯅꯔꯤ ꯍꯥꯏꯅ ꯁ꯭ꯇꯦꯠꯃꯦꯟꯠ ꯑꯃꯗ ꯃꯤꯅꯤꯁꯇ꯭ꯔꯤ ꯑꯃꯅ ꯍꯥꯏꯈꯤ꯫ ꯃꯗꯨꯒꯤ ꯄꯥꯟꯗꯝꯗꯤ ꯊꯣꯛꯂꯛꯄ ꯌꯥꯕ ꯋꯥꯊꯣꯛ ꯑꯃꯗ ꯇ꯭ꯔꯨꯞꯁꯤꯡꯒꯤ ꯊꯧꯔꯥꯡ ꯇꯧꯕ ꯑꯃꯁꯨꯡ ꯇꯧꯕ ꯉꯝꯕ ꯆꯥꯡ ꯑꯗꯨ ꯂꯦꯞꯅꯅꯕꯅꯤ ꯍꯥꯏꯅ ꯃꯤꯅꯤꯁꯇ꯭ꯔꯤ ꯑꯗꯨꯅ ꯃꯈꯥ ꯇꯥꯈꯤ꯫ ꯂꯝꯕꯤ ꯄꯔꯤꯡꯁꯤꯡꯗ ꯇꯦꯡꯛꯁꯤꯡ ꯌꯥꯎꯅ ꯒꯥꯔꯤꯁꯤꯡ ꯄꯔꯦꯡ ꯆꯠꯄꯒꯤ ꯐꯣꯇꯣ ꯑꯗꯨꯁꯨ ꯃꯤꯅꯤꯁꯇ꯭ꯔꯤ ꯑꯗꯨꯅ ꯐꯣꯡꯈꯤ꯫ ꯌꯨꯀ꯭ꯔꯦꯟꯗ ꯆꯠꯊꯔꯤꯕ ꯔꯨꯁꯤꯌꯥꯒꯤ ꯃꯤꯂꯤꯇꯔꯤ ꯑꯣꯄꯔꯦꯁꯟꯁꯤꯡ ꯇꯦꯡꯕꯥꯡꯅꯅꯕ ꯇ꯭ꯔꯨꯞꯁꯤꯡ ꯊꯥꯖꯤꯟꯅꯅꯕ ꯊꯧꯔꯥꯡ ꯇꯧꯔꯤ ꯍꯥꯏꯅ ꯍꯟꯅ ꯍꯟꯅ ꯕꯦꯂꯥꯔꯁꯄꯨ ꯃꯔꯥꯜ ꯁꯤꯈꯤꯕ ꯀꯤꯚꯅ ꯑꯦꯛꯁꯔꯁꯥꯏꯖ ꯑꯗꯨ ꯀꯨꯞꯅ ꯌꯦꯡꯁꯤꯟꯒꯅꯤ꯫ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯒꯤ ꯑꯦꯂꯥꯏ ꯑꯃ ꯑꯣꯏꯔꯤꯕ ꯁ꯭ꯇ꯭ꯔꯣꯡꯃꯦꯟ ꯑꯂꯦꯛꯖꯦꯟꯗꯔ ꯂꯨꯀꯥꯁꯦꯟꯀꯣꯒꯤ ꯑꯀꯟꯕ ꯈꯨꯠꯂꯥꯏ ꯑꯃꯒ ꯂꯣꯏꯅꯅ ꯆꯍꯤ 30ꯔꯣꯝ ꯕꯦꯂꯥꯔꯁꯄꯨ ꯂꯩꯉꯥꯛꯂꯛꯂꯤ꯫ ꯂꯩꯕꯥꯛ ꯑꯁꯤ ꯃꯣꯁꯀꯣꯒꯤ ꯑꯦꯌꯔ ꯑꯃꯁꯨꯡ ꯂꯣꯖꯤꯁꯇꯤꯛ ꯕꯦꯁ ꯑꯃ ꯑꯣꯏꯅ ꯁꯤꯖꯤꯟꯅꯩ꯫ ꯔꯨꯁꯤꯌꯥꯅ ꯑꯅꯧꯕ ꯁꯦꯡꯁꯟꯁꯤꯡꯗ ꯖꯄꯥꯟ ꯄ꯭ꯔꯥꯏꯝ ꯃꯤꯅꯤꯁꯇꯔ ꯑꯃꯁꯨꯡ ꯑꯇꯩ ꯑꯣꯐꯤꯁꯤꯌꯦꯜ ꯀꯌꯥꯃꯔꯨꯝ ꯆꯪꯕꯗ ꯑꯊꯤꯡꯕ ꯊꯝꯈ꯭ꯔꯦ꯫ ꯌꯨꯀ꯭ꯔꯦꯟꯗ ꯔꯨꯁꯤꯌꯥꯒꯤ ꯃꯤꯂꯤꯇꯔꯤ ꯀꯦꯝꯄꯦꯟ ꯑꯗꯨꯒꯤ ꯃꯇꯥꯡꯗ ꯃꯣꯁꯀꯣꯒꯤ ꯃꯥꯌꯣꯛꯇ ꯏꯟꯇꯔꯅꯦꯁꯅꯦꯜ ꯁꯦꯡꯁꯟꯁꯤꯡꯗ ꯇꯣꯀꯤꯌꯣ ꯌꯥꯎꯈꯤꯕꯒꯤ ꯃꯇꯨꯡ ꯖꯄꯥꯟꯒꯤ ꯄ꯭ꯔꯥꯏꯝ ꯃꯤꯅꯤꯁꯇꯔ ꯐꯨꯃꯤꯌꯣ ꯀꯤꯁꯤꯗ ꯌꯥꯎꯅ ꯖꯄꯥꯟꯒꯤ ꯑꯣꯐꯤꯁꯤꯌꯦꯜ ꯃꯌꯥꯝ ꯑꯃꯕꯨ ꯔꯨꯁꯤꯌꯥꯗ ꯆꯪꯕꯗ ꯑꯊꯤꯡꯕ ꯊꯝꯂꯦ ꯍꯥꯏꯅ ꯉꯁꯤ ꯔꯨꯁꯤꯌꯥꯅ ꯐꯣꯡꯗꯣꯛꯈ꯭ꯔꯦ꯫ ꯑꯦꯕꯦ ꯀꯤꯁꯤꯗꯥꯒꯤ ꯑꯦꯗꯃꯤꯅꯤꯁꯇ꯭ꯔꯦꯁꯟ ꯑꯗꯨꯅ ꯃꯃꯥꯡꯗ ꯑꯃꯨꯛꯇ ꯇꯧꯈꯤꯗ꯭ꯔꯕ ꯑꯦꯟꯇꯤ ꯔꯨꯁꯤꯌꯟ ꯀꯦꯝꯄꯦꯟ ꯑꯃ ꯆꯠꯊꯈ꯭ꯔꯦ꯫ ꯔꯨꯁꯤꯌꯟ ꯐꯦꯗꯔꯦꯁꯟꯒꯤ ꯃꯥꯌꯣꯛꯇ ꯌꯥꯕ ꯉꯝꯂꯣꯏꯗꯕ ꯑꯀꯟꯕ ꯋꯥ ꯀꯌꯥ ꯉꯥꯡꯈ꯭ꯔꯦ꯫ ꯑꯩꯈꯣꯏꯒꯤ ꯂꯩꯕꯥꯛꯇ ꯅꯣꯡꯆꯨꯞꯀꯤ ꯂꯩꯕꯥꯛꯁꯤꯡꯅ ꯇꯧꯕ ꯂꯝꯆꯠ ꯑꯗꯨꯒ ꯆꯞ ꯃꯥꯟꯅꯅ ꯖꯄꯥꯟꯒꯤ ꯃꯁꯛ ꯅꯥꯏꯕ ꯃꯤꯑꯣꯏꯁꯤꯡ, ꯑꯦꯛꯁꯄꯔꯠꯁꯤꯡ ꯑꯃꯁꯨꯡ ꯖꯄꯥꯅꯤꯁ ꯃꯦꯗꯤꯌꯥꯒꯤ ꯃꯤꯍꯨꯠꯁꯤꯡꯅꯁꯨ ꯃꯗꯨꯃꯛ ꯆꯞ ꯃꯥꯟꯅꯅ ꯇꯧꯈꯤ ꯍꯥꯏꯅ ꯃꯤꯅꯤꯁꯇ꯭ꯔꯤ ꯑꯗꯨꯅ ꯃꯈꯥ ꯇꯥꯈꯤ꯫ ꯄ꯭ꯔꯥꯏꯝ ꯃꯤꯅꯤꯁꯇꯔ, ꯀꯦꯕꯤꯅꯦꯠ ꯃꯦꯝꯕꯔꯁꯤꯡ, ꯂꯣ ꯃꯦꯀꯔꯁꯤꯡ, ꯖꯔꯅꯦꯂꯤꯁꯠꯁꯤꯡ ꯑꯃꯁꯨꯡ ꯄ꯭ꯔꯣꯐꯦꯁꯔꯁꯤꯡ ꯌꯥꯎꯅ ꯖꯄꯥꯅꯤꯁ ꯁꯤꯇꯤꯖꯦꯟ 63 ꯃꯇꯝ ꯀꯛꯇꯅ ꯔꯨꯁꯤꯌꯥꯅ ꯑꯊꯤꯡꯕ ꯊꯝꯂꯦ ꯍꯥꯏꯅ ꯃꯤꯅꯤꯁꯇ꯭ꯔꯤ ꯑꯗꯨꯅ ꯍꯥꯏꯈꯤ꯫ ꯅꯥꯀꯜ ꯑꯃꯔꯣꯝꯗ, ꯔꯨꯁꯤꯌꯥꯅ ꯃꯥꯔꯤꯌꯨꯄꯣꯜꯒꯤ ꯊꯤꯌꯦꯇꯔꯗ ꯑꯦꯌꯔ ꯁ꯭ꯇ꯭ꯔꯥꯏꯛ ꯇꯧꯈꯤꯕꯒꯤ ꯊꯧꯗꯣꯛꯇ ꯃꯤꯑꯣꯏ 600 ꯁꯤꯔꯦ꯫ ꯔꯨꯁꯤꯌꯥꯅ ꯃꯥꯔꯆ 16ꯇ ꯃꯥꯔꯤꯌꯨꯄꯣꯜꯗ ꯂꯩꯕ ꯗꯣꯅꯦꯠꯁ꯭ꯛ ꯑꯦꯀꯥꯗꯃꯤꯛ ꯔꯤꯖꯅꯦꯜ ꯗ꯭ꯔꯥꯃꯥ ꯊꯤꯌꯦꯇꯔꯗ ꯕꯣꯝꯕꯤꯡ ꯆꯠꯊꯈꯤꯕꯒꯤ ꯊꯧꯗꯣꯛꯇ ꯃꯤꯑꯣꯏ 600 ꯍꯦꯟꯅ ꯁꯤꯈꯤ ꯍꯥꯏꯅ ꯑꯣꯐꯤꯁꯤꯌꯦꯜ ꯔꯤꯄꯣꯔꯠ ꯑꯃꯒꯤ ꯋꯥꯔꯣꯜ ꯃꯇꯨꯡ ꯏꯟꯅ ꯐꯣꯡꯗꯣꯔꯛꯂꯤ꯫ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯑꯁꯤꯗ ꯁꯤꯚꯤꯂꯤꯌꯟꯁꯤꯡꯗ ꯃꯤꯍꯨꯠ ꯃꯤꯅꯥꯏ ꯆꯠꯊꯕꯒꯤ ꯋꯥꯊꯣꯛ ꯂꯩꯔꯤꯉꯩ ꯆꯔꯛ ꯑꯁꯤꯗ ꯃꯥꯔꯤꯌꯨꯄꯣꯜꯒꯤ ꯗꯣꯅꯦꯠꯁ꯭ꯛ ꯑꯦꯀꯥꯗꯃꯤ ꯔꯤꯖꯅꯦꯜ ꯗ꯭ꯔꯥꯃꯥ ꯊꯤꯌꯦꯇꯔꯗ ꯕꯣꯝꯕꯤꯡ ꯆꯠꯊꯈꯤꯕ ꯑꯗꯨꯅ ꯁꯤꯚꯤꯂꯤꯌꯟꯁꯤꯡ ꯑꯃꯨꯛꯇꯗ ꯃꯁꯤꯡ ꯌꯥꯝꯅ ꯍꯥꯠꯄ ꯍꯥꯏꯕꯗꯨ ꯑꯣꯏꯔꯦ꯫ ꯃꯥꯔꯤꯌꯨꯄꯣꯜ ꯊꯤꯌꯦꯇꯔꯗ ꯕꯣꯝꯕꯤꯡ ꯆꯠꯊꯈꯤꯕ ꯊꯧꯗꯣꯛ ꯑꯗꯨꯗ ꯕꯤꯜꯗꯤꯡ ꯑꯗꯨꯒꯤ ꯃꯅꯨꯡ ꯑꯃꯗꯤ ꯃꯄꯥꯟꯗ ꯂꯩꯕ ꯁꯤꯚꯤꯂꯤꯌꯟ ꯆꯥꯇ꯭ꯔꯨꯛ ꯃꯤꯁꯤ ꯃꯤꯅꯥ ꯑꯗꯨ ꯅꯪꯈꯤꯕꯅꯤ꯫ ꯊꯧꯗꯣꯛ ꯑꯗꯨꯗ ꯍꯤꯡꯍꯧꯕ ꯃꯤꯑꯣꯏꯁꯤꯡꯅꯗꯤ ꯁꯤꯚꯤꯂꯤꯌꯟ ꯁꯤꯕꯒꯤ ꯃꯁꯤꯡ ꯍꯦꯟꯅ ꯋꯥꯡꯂꯝꯒꯅꯤ ꯍꯥꯏꯅꯁꯨ ꯐꯣꯡꯗꯣꯔꯛꯂꯤ꯫ ꯑꯦꯁꯣꯁꯤꯌꯦꯠ ꯄ꯭ꯔꯦꯁꯅ ꯊꯧꯗꯣꯛ ꯑꯗꯨꯒꯤ ꯃꯇꯥꯡꯗ ꯊꯤꯖꯤꯟ ꯍꯨꯝꯖꯤꯟꯕꯒꯤ ꯊꯕꯛ ꯆꯠꯊꯈꯤꯕꯗ, ꯊꯧꯗꯣꯛ ꯑꯗꯨꯗ ꯍꯤꯡꯍꯧꯔꯕ ꯃꯤꯑꯣꯏ 23 ꯔꯣꯝ ꯍꯦꯟꯕꯅ ꯐꯣꯡꯗꯣꯛꯈꯤꯕ ꯋꯥꯐꯝꯗ, ꯔꯨꯁꯤꯌꯥꯒꯤ ꯋꯥꯔ ꯄ꯭ꯂꯦꯟꯁꯅ ꯑꯦꯌꯔ ꯁ꯭ꯇ꯭ꯔꯥꯏꯛ ꯆꯠꯊꯈꯤꯕ ꯊꯧꯗꯣꯛ ꯑꯗꯨꯗ ꯃꯈꯣꯏꯅ ꯗ꯭ꯔꯥꯃꯥ ꯊꯤꯌꯦꯇꯔ ꯑꯗꯨꯗ ꯆꯪꯖꯐꯝ ꯂꯧꯗꯨꯅ ꯂꯩꯔꯤꯉꯩ ꯃꯇꯝꯗ ꯊꯣꯛꯈꯤꯕꯅꯤ꯫ ꯌꯨꯀ꯭ꯔꯦꯟꯒꯤ ꯒꯚꯔꯟꯃꯦꯟꯠꯀꯤ ꯃꯥꯏꯀꯩꯗꯒꯤꯗꯤ ꯃꯤꯑꯣꯏ 300 ꯔꯣꯝ ꯍꯦꯟꯅ ꯁꯤꯈꯤ ꯍꯥꯏꯔꯤꯕꯅꯤ꯫ ꯊꯧꯗꯣꯛ ꯑꯗꯨꯒꯤ ꯃꯇꯥꯡꯗ ꯋꯥꯔ ꯀ꯭ꯔꯥꯏꯝ ꯏꯟꯚꯦꯁꯇꯤꯒꯦꯁꯟ ꯑꯃ ꯆꯠꯊꯕ ꯍꯧꯈ꯭ꯔꯕꯅꯤ ꯍꯥꯏꯔꯤ꯫ ꯑꯦꯁꯣꯁꯤꯌꯦꯠ ꯄ꯭ꯔꯦꯁꯀꯤ ꯖꯔꯅꯦꯂꯤꯁꯠꯁꯤꯡꯅꯁꯨ ꯊꯧꯗꯣꯛ ꯊꯣꯛꯐꯝ ꯑꯗꯨꯗ ꯆꯪꯁꯤꯟꯗꯨꯅ ꯌꯦꯡꯁꯤꯟꯈꯤ ꯍꯥꯏꯔꯤ꯫ ꯔꯨꯁꯤꯌꯥꯅ ꯅꯤꯌꯝ ꯀꯥꯏꯕ ꯃꯑꯣꯡ ꯑꯃꯗ ꯃꯤꯆꯝ ꯄ꯭ꯔꯖꯥꯁꯤꯡꯕꯨ ꯄꯥꯛ ꯁꯟꯅ ꯍꯥꯠꯂꯦ ꯍꯥꯏꯕꯒꯤ ꯃꯇꯥꯡꯗ ꯃꯔꯤꯛ ꯆꯨꯝꯕ ꯈꯪꯗꯣꯛꯅꯅꯕꯒꯤꯗꯃꯛꯇ ꯃꯗꯨꯒꯤ ꯁꯥꯈꯤ ꯈꯣꯝꯖꯤꯟꯕꯒꯤ ꯊꯧꯑꯣꯡ ꯆꯠꯊꯔꯤ꯫ ꯔꯨꯁꯤꯌꯟ ꯐꯣꯔꯁꯅ ꯃꯥꯔꯤꯌꯨꯄꯣꯜꯒꯤ ꯂꯝꯗꯝ ꯑꯁꯤꯗ ꯂꯥꯟꯗꯥꯔꯛꯈꯤꯕ ꯃꯇꯝ ꯑꯁꯤꯗꯁꯨ ꯌꯨꯀ꯭ꯔꯦꯟꯒꯤ ꯂꯥꯟꯃꯤꯅꯁꯨ ꯑꯀꯟꯕ ꯑꯊꯤꯡꯕ ꯄꯤꯗꯨꯅ ꯂꯥꯟꯊꯦꯡꯅꯈꯤꯕꯗꯒꯤ ꯁꯤꯇꯤ ꯑꯗꯨꯗ ꯆꯥꯎꯅ ꯃꯥꯡ ꯇꯥꯛꯄꯒꯤ ꯊꯧꯗꯣꯛꯁꯤꯡꯗꯤ ꯊꯣꯛꯂꯦ꯫ ꯍꯧꯖꯤꯛ ꯁꯤꯇꯤ ꯑꯗꯨꯒꯤ ꯃꯔꯥꯏꯕꯛ ꯑꯁꯤ ꯇꯝꯕ ꯉꯝꯗꯕ ꯐꯤꯕꯝ ꯑꯃꯗ ꯂꯩꯔꯦ꯫ ꯔꯨꯁꯤꯌꯥꯅ ꯁꯤꯇꯤ ꯑꯁꯤꯗ ꯂꯪꯒꯣꯏ ꯆꯟꯁꯤꯟꯗꯨꯅ ꯂꯩꯔꯤꯉꯩ ꯃꯇꯝ ꯑꯁꯤꯗ ꯁꯤꯚꯤꯂꯤꯌꯟ 20,000 ꯔꯣꯝ ꯍꯦꯟꯅ ꯁꯤꯈꯤ꯫ ꯃꯥꯔꯤꯌꯨꯄꯣꯜꯒꯤ ꯃꯐꯝ ꯑꯁꯤ ꯆꯠꯊꯣꯛ ꯆꯠꯁꯤꯟ ꯇꯧꯕꯁꯨ ꯌꯥꯗ꯭ꯔꯦ꯫ ꯔꯨꯁꯤꯌꯥꯅ ꯃꯥꯔꯤꯌꯨꯄꯣꯜꯒꯤ ꯗ꯭ꯔꯥꯃꯥ ꯊꯤꯌꯦꯇꯔꯗ ꯆꯠꯊꯈꯤꯕ ꯕꯣꯝꯕꯤꯡ ꯑꯦꯇꯦꯛ ꯑꯗꯨ ꯋꯥꯔ ꯀ꯭ꯔꯥꯏꯝ ꯑꯣꯏꯒꯅꯤ ꯍꯥꯏꯅ ꯊꯥꯖꯅꯔꯤ꯫ ꯃꯥꯔꯤꯌꯨꯄꯣꯜꯒꯤ ꯃꯑꯣꯜꯃꯛꯇꯗ ꯍꯥꯏꯔꯤꯕ ꯊꯤꯌꯦꯇꯔ ꯑꯁꯤ ꯂꯩꯔꯤ꯫ ꯊꯤꯌꯦꯇꯔ ꯑꯗꯨ ꯆꯍꯤ 60 ꯔꯣꯝ ꯍꯦꯜꯂꯕꯅꯤ꯫ ꯕꯤꯜꯗꯤꯡ ꯑꯗꯨ ꯑꯉꯧꯕꯅ ꯄꯤꯂꯔ ꯑꯣꯏꯔꯒ ꯅꯨꯡꯅ ꯁꯥꯕꯅꯤ꯫ ꯌꯨꯝꯊꯛ ꯑꯗꯨꯁꯨ ꯍꯦꯛ ꯌꯦꯡꯕꯗ ꯑꯉꯥꯡꯕ ꯃꯆꯨ ꯁꯪꯕ ꯗꯤꯁꯇꯤꯡꯇꯤꯚ ꯑꯣꯏ꯫ ꯃꯇꯝ ꯑꯃꯗꯗꯤ ꯍꯥꯏꯔꯤꯕ ꯊꯤꯌꯦꯇꯔ ꯑꯁꯤ ꯔꯨꯁꯤꯌꯟ ꯗ꯭ꯔꯥꯃꯥꯇꯤꯛ ꯊꯤꯌꯦꯇꯔ ꯍꯥꯏꯔꯒꯁꯨ ꯈꯪꯅꯔꯤꯕꯅꯤ꯫ ꯂꯣꯀꯦꯜ ꯑꯣꯊꯣꯔꯤꯇꯤꯁꯤꯡꯅꯁꯨ ꯏꯪ 2015ꯒꯤ ꯃꯇꯝꯗꯒꯤ ꯔꯨꯁꯤꯌꯥ ꯍꯥꯏꯕ ꯃꯤꯡꯊꯣꯜ ꯑꯗꯨ ꯂꯧꯊꯣꯛꯈ꯭ꯔꯕꯅꯤ ꯑꯃꯗꯤ ꯃꯃꯥꯡ ꯆꯍꯤꯒꯤ ꯖꯨꯂꯥꯏ ꯊꯥꯗ ꯊꯤꯌꯦꯇꯔ ꯑꯗꯨꯗ ꯄꯔꯐꯣꯔꯃꯦꯟꯁ ꯇꯧꯕ ꯃꯇꯝꯗ ꯌꯨꯀ꯭ꯔꯦꯅꯤꯌꯟꯁꯤꯡ ꯈꯛꯇꯒꯤ ꯑꯣꯏꯒꯗꯕꯅꯤ ꯍꯥꯏꯔꯤ꯫ ꯔꯨꯁꯤꯌꯟ ꯃꯥꯔꯤꯌꯨꯄꯣꯜꯗ ꯁꯤꯖ ꯇꯧꯈꯤꯕ ꯑꯁꯤ ꯃꯥꯔꯆ ꯑꯍꯥꯟꯕ ꯅꯨꯃꯤꯠꯇꯒꯤ ꯍꯧꯈꯤꯕꯅꯤ꯫ ꯊꯤꯌꯦꯇꯔ ꯑꯗꯨꯗ ꯆꯪꯖꯐꯝ ꯂꯧꯗꯨꯅ ꯂꯩꯔꯤꯕ ꯃꯤꯑꯣꯏꯁꯤꯡ ꯑꯗꯨꯒꯤ ꯃꯅꯨꯡꯗ ꯑꯦꯛꯇꯔ, ꯗꯤꯖꯥꯏꯅꯔ ꯑꯃꯗꯤ ꯑꯦꯗꯃꯤꯅꯤꯁꯇ꯭ꯔꯦꯇꯔ ꯌꯥꯎꯔꯤ꯫ ꯃꯥꯔꯤꯌꯨꯄꯣꯜꯒꯤ ꯑꯣꯊꯣꯔꯤꯇꯤꯅ ꯊꯤꯌꯦꯇꯔꯒꯤ ꯕꯤꯜꯗꯤꯡ ꯑꯗꯨ ꯕꯣꯝ ꯁꯦꯜꯇꯔ ꯑꯣꯏꯅꯕꯒꯤ ꯋꯥꯐꯝꯁꯨ ꯑꯣꯔꯗꯔ ꯇꯧꯈ꯭ꯔꯕꯅꯤ ꯍꯥꯏꯔꯤ꯫ ꯐꯤꯟꯂꯦꯟꯗꯅ ꯅꯦꯇꯣꯒꯤ ꯃꯦꯝꯕꯔꯁꯤꯞ ꯑꯣꯏꯅꯅꯕ ꯈꯟꯅꯔꯛꯈꯤꯕ ꯆꯔꯛꯇ ꯔꯨꯁꯤꯌꯥꯒꯤ ꯃꯤꯂꯤꯇꯔꯤ ꯍꯦꯂꯤꯀꯣꯞꯇꯔ ꯑꯦꯌꯔ ꯁ꯭ꯄꯦꯁ ꯊꯨꯒꯥꯏꯗꯨꯅ ꯄꯥꯏꯁꯤꯟꯈ꯭ꯔꯦ꯫ ꯐꯤꯟꯂꯦꯟꯗꯅ ꯅꯦꯇꯣꯒꯤ ꯃꯦꯝꯕꯔꯁꯤꯞ ꯑꯣꯏꯅꯅꯕ ꯈꯟꯅꯔꯛꯈꯤꯕ ꯆꯩꯔꯛꯇ ꯔꯨꯁꯤꯌꯟ ꯑꯥꯔꯃꯤꯒꯤ ꯍꯦꯂꯤꯀꯣꯞꯇꯔ ꯑꯃꯅ ꯑꯦꯌꯔ ꯁ꯭ꯄꯦꯁ ꯊꯨꯒꯥꯏꯗꯨꯅ ꯄꯥꯏꯁꯤꯟꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯤ꯫ ꯐꯤꯟꯂꯦꯟꯒꯤ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯄꯤꯈꯤꯕ ꯁ꯭ꯇꯦꯠꯃꯦꯟꯠ ꯑꯃꯅ ꯍꯥꯏꯔꯤꯕꯗꯤ, ꯂꯩꯕꯥꯛ ꯑꯁꯤꯅ ꯅꯦꯇꯣꯒꯤ ꯃꯦꯝꯕꯔꯁꯤꯞ ꯑꯣꯏꯅꯅꯕ ꯈꯟꯅꯔꯤ ꯑꯃꯗꯤ ꯑꯊꯨꯕ ꯃꯇꯝꯗ ꯅꯦꯇꯣꯒꯤ ꯃꯦꯝꯕꯔꯁꯤꯞ ꯑꯣꯏꯔꯕ ꯌꯥꯅ ꯂꯩꯔꯦ꯫ ꯑꯦꯌꯔꯀ꯭ꯔꯥꯐ ꯑꯗꯨꯒꯤ ꯇꯥꯏꯞ ꯑꯗꯨ Mi-17 ꯍꯦꯂꯤꯀꯣꯞꯇꯔꯅꯤ꯫ ꯐꯤꯟꯂꯦꯟꯒꯤ ꯑꯦꯌꯔ ꯁ꯭ꯄꯦꯁꯇ ꯀꯤꯂꯣꯃꯤꯇꯔ 4ꯗꯒꯤꯅ 5 ꯐꯥꯎꯕꯒꯤ ꯆꯥꯡꯗ ꯂꯥꯟꯁꯤꯟꯗꯨꯅ ꯄꯥꯏꯁꯤꯜꯂꯛꯈꯤꯕꯅꯤ ꯍꯥꯏꯔꯤ꯫ ꯔꯨꯁꯤꯌꯥꯅ ꯑꯦꯌꯔ ꯁ꯭ꯄꯦꯁ ꯊꯨꯒꯥꯏꯗꯨꯅ ꯄꯥꯏꯁꯤꯜꯂꯛꯈꯤꯕ ꯊꯧꯗꯣꯛ ꯑꯁꯤ ꯃꯁꯤꯅ ꯑꯍꯥꯟꯕꯗꯤ ꯅꯠꯇꯦ꯫ ꯃꯃꯥꯡꯒꯤ ꯑꯦꯄ꯭ꯔꯤꯜ ꯊꯥꯗꯁꯨ ꯑꯦꯌꯔ ꯁ꯭ꯄꯦꯁ ꯂꯥꯟꯁꯤꯟꯅ ꯄꯥꯏꯁꯤꯜꯂꯛꯈꯤꯕꯒꯤ ꯊꯧꯗꯣꯛ ꯂꯩꯈ꯭ꯔꯕꯅꯤ꯫ ꯌꯨꯀ꯭ꯔꯦꯟꯒꯤ ꯂꯥꯟ ꯊꯣꯛꯈ꯭ꯔꯕ ꯃꯇꯨꯡꯗ ꯊꯧꯗꯣꯛꯁꯤꯡ ꯑꯗꯨ ꯆꯠꯊꯔꯛꯈꯤꯕꯅꯤ꯫ ꯔꯨꯁꯤꯌꯟ ꯑꯥꯔꯃꯤꯒ ꯃꯔꯤ ꯂꯩꯅꯕ ꯁꯤꯚꯤꯂꯤꯌꯟ ꯇ꯭ꯔꯥꯟꯁꯄꯣꯔꯠ ꯄ꯭ꯂꯦꯟ ꯑꯃꯅ ꯑꯦꯄ꯭ꯔꯤꯜ 8ꯗ ꯐꯤꯟꯂꯦꯟꯒꯤ ꯑꯦꯌꯔ ꯁ꯭ꯄꯦꯁꯇ ꯄꯥꯏꯁꯤꯜꯂꯛꯈꯤꯕꯒꯤ ꯊꯧꯗꯣꯛ ꯂꯩꯈ꯭ꯔꯦ꯫ ꯑꯦꯛꯁꯄꯔꯠꯁꯤꯡꯅ ꯐꯣꯡꯗꯣꯛꯈꯤꯕ ꯋꯥꯐꯝꯒꯤ ꯃꯇꯨꯡ ꯏꯟꯅ, ꯐꯤꯟꯂꯦꯟ ꯑꯃꯗꯤ ꯁ꯭ꯋꯤꯗꯦꯟ ꯂꯩꯕꯥꯛ ꯑꯅꯤ ꯑꯁꯤꯅ ꯅꯦꯇꯣꯒꯤ ꯃꯦꯝꯕꯔꯁꯤꯞ ꯑꯣꯏꯅꯅꯕ ꯆꯩꯔꯛ ꯑꯁꯤꯗ ꯔꯨꯁꯤꯌꯥꯒꯤ ꯃꯥꯏꯀꯩꯗꯒꯤ ꯈꯨꯠ ꯊꯤꯡꯖꯤꯟꯕꯒꯤ ꯑꯣꯏꯕ ꯊꯧꯑꯣꯡ ꯑꯃ ꯆꯠꯊꯔꯛꯂꯤ꯫ ꯂꯩꯕꯥꯛ ꯑꯅꯤ ꯑꯁꯤꯅ ꯅꯣꯡꯄꯣꯛ ꯊꯪꯕ ꯌꯨꯝꯊꯪꯅꯔꯤꯕ ꯂꯩꯕꯥꯛ ꯑꯃꯗꯒꯤ ꯂꯥꯟꯗꯥꯔꯛꯄ ꯃꯇꯝꯗ ꯉꯥꯛꯊꯣꯛꯅꯅꯕꯒꯤꯗꯃꯛꯇ ꯅꯦꯇꯣꯒꯤ ꯃꯦꯝꯕꯔꯁꯤꯞ ꯑꯣꯏꯅꯅꯕ ꯈꯟꯅꯔꯛꯈꯤꯕꯅꯤ꯫ ꯁꯥꯏꯕꯔ ꯑꯦꯇꯦꯛꯅꯆꯤꯡꯕꯒꯤ ꯊꯧꯑꯣꯡꯁꯤꯡꯁꯨ ꯆꯠꯊꯔꯛꯄꯒꯤ ꯌꯥꯅ ꯂꯩ ꯍꯥꯏꯔꯤꯕꯅꯤ꯫ ꯑꯗꯨꯃꯥꯏꯅꯃꯛ ꯑꯦꯅꯥꯂꯤꯁꯁꯤꯡꯅ ꯐꯣꯡꯗꯣꯛꯈꯤꯕꯗ, ꯋꯥꯐꯝ ꯑꯃꯗꯗꯤ ꯃꯤꯂꯤꯇꯔꯤꯒꯤ ꯑꯣꯏꯅ ꯂꯥꯟꯗꯥꯁꯤꯜꯂꯛꯄ ꯌꯥꯕꯒꯤ ꯇꯥꯟꯖꯥ ꯑꯗꯨꯗꯤ ꯅꯦꯝꯅ ꯂꯩ ꯍꯥꯏꯔꯤ꯫ ꯐꯤꯅꯤꯁ MPꯒꯤ ꯃꯦꯖꯣꯔꯤꯇꯤ ꯑꯃꯗꯤ ꯃꯤꯌꯥꯝꯅꯗꯤ ꯅꯦꯇꯣꯒꯤ ꯑꯦꯂꯥꯌꯟꯁ ꯑꯁꯤꯗ ꯌꯥꯎꯅꯤꯡꯕꯒꯤ ꯑꯄꯥꯝꯕ ꯂꯩꯔꯕꯅꯤ꯫ ꯐꯤꯅꯤꯁ ꯄ꯭ꯔꯦꯁꯤꯗꯦꯟꯠ ꯁꯥꯎꯂꯤ ꯅꯤꯁꯇꯣꯟꯗꯤ ꯃꯦ ꯇꯥꯡ 12ꯗ ꯃꯍꯥꯛꯀꯤ ꯄꯥꯔꯁꯣꯅꯦꯜ ꯑꯣꯏꯕ ꯐꯤꯔꯦꯞ ꯑꯗꯨ ꯂꯥꯎꯊꯣꯛꯈ꯭ꯔꯕꯅꯤ꯫ ꯐꯤꯅꯤꯁ ꯄ꯭ꯔꯥꯏꯝ ꯃꯤꯅꯤꯁꯇꯔ ꯁꯥꯅꯥ ꯃꯥꯔꯤꯟꯅ ꯍꯥꯏꯈꯤꯕꯗ, ꯂꯩꯕꯥꯛ ꯑꯁꯤꯅ ꯌꯨꯝꯊꯪꯅꯔꯤꯕ ꯂꯩꯕꯥꯛ ꯁ꯭ꯋꯤꯗꯦꯟꯒ ꯂꯣꯏꯅꯅ ꯅꯦꯇꯣꯒꯤ ꯃꯦꯝꯕꯔꯁꯤꯞ ꯑꯣꯏꯅꯅꯕ ꯈꯟꯅꯔꯤ꯫ ꯀꯔꯤꯒꯨꯝꯕ ꯐꯤꯟꯂꯦꯟ ꯑꯃꯗꯤ ꯁ꯭ꯋꯤꯗꯦꯟ ꯂꯩꯕꯥꯛ ꯑꯅꯤ ꯑꯁꯤꯅ ꯅꯦꯇꯣꯒꯤ ꯃꯦꯝꯕꯔꯁꯤꯞꯀꯤ ꯋꯥꯔꯦꯞ ꯂꯧꯅꯅꯕ ꯑꯦꯄ꯭ꯂꯥꯏ ꯇꯧꯕ ꯇꯥꯔꯕꯗꯤ, ꯃꯔꯨꯑꯣꯏꯕ ꯏꯁꯨꯗꯤ ꯑꯊꯨꯕ ꯃꯇꯝꯗ ꯔꯦꯇꯤꯐꯤꯀꯦꯁꯟꯒꯤ ꯄ꯭ꯔꯣꯁꯦꯁ ꯑꯗꯨ ꯍꯧꯕꯅꯤ꯫ ꯐꯤꯟꯂꯦꯟꯅ ꯅꯦꯇꯣꯒꯤ ꯃꯦꯝꯕꯔ ꯁ꯭ꯇꯦꯠꯁꯤꯡꯗꯁꯨ ꯋꯥꯔꯤ ꯁꯥꯅꯗꯨꯅ ꯁꯦꯀ꯭ꯌꯨꯔꯤꯇꯤ ꯒꯦꯔꯦꯟꯇꯤ ꯐꯪꯅꯅꯕ ꯋꯥ ꯈꯟꯅꯔꯤ꯫ ꯐꯤꯅꯤꯁ ꯃꯦꯗꯤꯌꯥꯒꯤ ꯔꯤꯄꯣꯔꯠꯁꯤꯡꯒꯤ ꯃꯇꯨꯡ ꯏꯟꯅꯗꯤ, ꯃꯊꯪꯒꯤ ꯅꯨꯃꯤꯠ ꯈꯔꯅꯤꯒꯤ ꯃꯇꯝ ꯈꯔꯅꯤꯒꯤ ꯃꯅꯨꯡꯗ ꯒꯚꯔꯟꯃꯦꯟꯠꯀꯤ ꯋꯥꯔꯦꯞ ꯑꯃꯗꯤ ꯂꯧꯔꯒꯅꯤ꯫ ꯐꯤꯟꯂꯦꯟ ꯂꯩꯕꯥꯛ ꯑꯁꯤ ꯆꯍꯤ 108 ꯔꯣꯝꯗꯤ ꯔꯨꯁꯤꯌꯥꯅ ꯔꯨꯜ ꯇꯧꯗꯨꯅ ꯂꯥꯛꯄꯅꯤ꯫ ꯑꯗꯨꯒ ꯏꯪ 1917ꯀꯤ ꯃꯇꯝꯗ ꯐꯤꯟꯂꯦꯟꯅ ꯔꯨꯁꯤꯌꯥꯒꯤ ꯃꯅꯤꯡ ꯃꯈꯥ ꯇꯝꯂꯦ ꯍꯥꯏꯅ ꯂꯥꯎꯊꯣꯛꯈꯤꯕꯅꯤ꯫ ꯑꯗꯨꯒ ꯏꯪ 1917ꯀꯤ ꯃꯇꯝꯗ ꯐꯤꯟꯂꯦꯟꯅ ꯔꯨꯁꯤꯌꯥꯗꯒꯤ ꯃꯅꯤꯡ ꯃꯈꯥ ꯇꯝꯂꯦ ꯍꯥꯏꯅ ꯂꯥꯎꯊꯣꯛꯈꯤꯕꯅꯤ꯫ ꯃꯥꯂꯦꯝꯒꯤ ꯑꯅꯤꯁꯨꯕ ꯂꯥꯟꯖꯥꯎꯒꯤ ꯃꯇꯝꯗ ꯁꯣꯚꯤꯌꯦꯠꯅ ꯂꯥꯟꯗꯥꯔꯛꯄꯗꯒꯤ ꯂꯥꯟꯊꯦꯡꯅꯈꯤ, ꯑꯗꯨꯕꯨ ꯄꯤꯁ ꯗꯤꯜ ꯑꯃ ꯆꯠꯊꯔꯛꯄ ꯃꯇꯨꯡꯗ ꯕꯣꯔꯗꯔꯒꯤ ꯑꯦꯔꯤꯌꯥ ꯀꯌꯥ ꯔꯨꯁꯤꯌꯥꯗ ꯈꯨꯠꯁꯤꯟꯅꯈꯤ꯫ ꯅꯣꯔꯗꯤꯛ ꯅꯦꯁꯟ ꯑꯁꯤ ꯀꯣꯜ ꯋꯥꯔꯒꯤ ꯃꯇꯝꯗ ꯅ꯭ꯌꯨꯇ꯭ꯔꯦꯜ ꯑꯣꯏꯕ ꯂꯩꯕꯥꯛ ꯑꯃ ꯑꯣꯏꯅ ꯂꯩꯈꯤ꯫ ꯃꯇꯝ ꯑꯗꯨꯗ ꯁꯣꯚꯤꯌꯦꯠ ꯌꯨꯅꯤꯌꯟꯒꯤ ꯃꯥꯏꯀꯩꯗꯒꯤ ꯂꯥꯟꯗꯥꯁꯤꯜꯂꯣꯏ ꯍꯥꯏꯕꯒꯤ ꯊꯥꯖꯕ ꯋꯥꯐꯝ ꯄꯤꯈꯤ꯫ ꯅꯥꯀꯜ ꯑꯃꯔꯣꯝꯗ, ꯔꯨꯁꯤꯌꯥꯗ ꯁꯦꯡꯁꯟ ꯀꯌꯥ ꯊꯝꯂꯤꯕ ꯑꯁꯤꯗ ꯇꯥꯇꯥ ꯁ꯭ꯇꯤꯜꯅ ꯂꯩꯕꯥꯛ ꯑꯗꯨꯗꯒꯤ ꯀꯣꯜ ꯏꯝꯄꯣꯔꯠ ꯇꯧꯕ ꯂꯦꯞꯅꯅꯕ ꯋꯥꯔꯦꯞ ꯂꯧꯈ꯭ꯔꯦ꯫ ꯔꯨꯁꯤꯌꯥꯅ ꯌꯨꯀ꯭ꯔꯦꯟꯗ ꯂꯥꯟꯗꯥꯈ꯭ꯔꯕ ꯃꯇꯨꯡ ꯏꯟꯇꯔꯅꯦꯁꯅꯦꯜ ꯁꯦꯡꯁꯟ ꯀꯌꯥ ꯔꯨꯁꯤꯌꯥꯗ ꯊꯝꯂꯛꯂꯤꯕ ꯑꯁꯤꯅ ꯃꯔꯝ ꯑꯣꯏꯔꯒ ꯇꯥꯇꯥ ꯁ꯭ꯇꯤꯜ ꯂꯤꯃꯤꯇꯦꯗꯀꯤ ꯃꯥꯏꯀꯩꯗꯒꯤ ꯀꯣꯏꯂꯥ ꯂꯩꯕ ꯇꯣꯛꯅꯅꯕ ꯋꯥꯔꯦꯞ ꯂꯧꯈ꯭ꯔꯦ꯫ ꯇꯥꯇꯥ ꯁ꯭ꯇꯤꯜ ꯂꯤꯃꯤꯇꯦꯗꯀꯤ ꯋꯥꯔꯦꯞ ꯑꯁꯤ ꯂꯩꯕꯥꯛ ꯑꯁꯤꯗ ꯀꯣꯏꯂꯥꯒꯤ ꯑꯋꯥꯠꯄ ꯂꯩꯕꯗꯒꯤ ꯊꯔꯃꯦꯜ ꯄꯥꯋꯔ ꯄ꯭ꯂꯥꯟꯠꯁꯤꯡ ꯅꯤꯡꯊꯤꯅ ꯐꯪꯁꯟ ꯇꯧꯕ ꯉꯝꯗꯕꯗꯒꯤ ꯗꯤꯜꯂꯤ ꯌꯥꯎꯅ ꯂꯩꯕꯥꯛ ꯑꯁꯤꯒꯤ ꯁ꯭ꯇꯦꯠ ꯈꯔꯗ ꯄꯥꯋꯔ ꯁꯄ꯭ꯂꯥꯏꯗ ꯑꯄꯟꯕ ꯀꯌꯥ ꯂꯩꯔꯤꯕ ꯑꯃꯗꯤ ꯇ꯭ꯔꯦꯟ 42 ꯀꯦꯟꯁꯦꯜ ꯇꯧꯈ꯭ꯔꯕ ꯃꯔꯛ ꯑꯁꯤꯗꯅꯤ꯫ ꯇꯥꯇꯥ ꯁ꯭ꯇꯤꯜꯒꯤ ꯁ꯭ꯄꯣꯛꯁꯄꯔꯁꯟꯒꯤ ꯃꯥꯏꯀꯩꯗꯒꯤ ꯐꯣꯡꯗꯣꯛꯈꯤꯕꯗ, ꯏꯟꯇꯔꯅꯦꯁꯅꯦꯜ ꯁꯦꯡꯁꯟ ꯀꯌꯥ ꯑꯁꯤꯅ ꯔꯨꯁꯤꯌꯥꯗꯒꯤ ꯀꯣꯏꯂꯥ ꯂꯩꯔꯒ ꯂꯩꯕꯥꯛ ꯑꯁꯤꯗ ꯄꯨꯔꯛꯄꯗ ꯈꯨꯗꯣꯡꯆꯥꯗꯕ ꯀꯌꯥ ꯃꯥꯌꯣꯛꯅꯕꯗꯒꯤ ꯃꯈꯥ ꯇꯥꯅ ꯀꯣꯏꯂꯥ ꯂꯩꯗꯅꯕ ꯐꯤꯔꯦꯞ ꯂꯧꯈ꯭ꯔꯕꯁꯨ, ꯔꯣ ꯃꯦꯇꯔꯤꯌꯦꯜꯁꯤꯡ ꯑꯁꯤ ꯑꯜꯇꯔꯅꯦꯇꯤꯚ ꯁꯄ꯭ꯂꯥꯏ ꯇꯧꯅꯅꯕꯒꯤ ꯂꯝꯕꯤ ꯑꯃ ꯊꯤꯔꯒꯅꯤ꯫ ꯏꯟꯗꯤꯌꯥ ꯌꯥꯎꯅ ꯋꯦꯁꯇꯔꯟ ꯀꯟꯇ꯭ꯔꯤꯁꯤꯡꯒꯤ ꯀꯝꯄꯅꯤ ꯀꯌꯥꯅ ꯃꯈꯣꯏꯒꯤ ꯗꯔꯀꯥꯔꯒꯤ ꯃꯇꯨꯡ ꯏꯟꯅ ꯑꯇꯥꯕ ꯃꯃꯜꯗ ꯔꯨꯁꯤꯌꯥꯗꯒꯤ ꯀꯣꯏꯂꯥ ꯑꯃꯁꯨꯡ ꯀ꯭ꯔꯨꯗ ꯑꯣꯏꯜꯁꯤꯡ ꯂꯩꯔꯕꯁꯨ, ꯍꯧꯖꯤꯛ ꯂꯩꯔꯤꯕ ꯕꯦꯡꯀꯤꯡ ꯆꯦꯅꯦꯜ ꯑꯁꯤꯒꯤ ꯈꯨꯠꯊꯥꯡꯗ ꯔꯨꯁꯤꯌꯥꯟ ꯁꯄ꯭ꯂꯥꯏꯌꯔꯁꯤꯡꯅ ꯄꯦꯃꯦꯟ ꯇꯧꯅꯅꯕ ꯍꯣꯠꯅꯕꯗ ꯏꯀꯣꯅꯣꯃꯤꯛ ꯁꯦꯡꯁꯟ ꯑꯁꯤꯅ ꯈꯨꯗꯣꯡꯆꯥꯗꯕ ꯀꯌꯥ ꯃꯥꯌꯣꯛꯅꯔꯤ꯫ ꯑꯗꯨꯅ ꯇꯥꯇꯥ ꯁ꯭ꯇꯤꯜ ꯂꯤꯃꯤꯇꯦꯗꯀꯤ ꯃꯥꯏꯀꯩꯗꯒꯤ ꯃꯣꯖꯥꯝꯕꯤꯛꯇꯒꯤ ꯔꯨꯁꯤꯌꯥ ꯇꯝꯅ ꯄꯨꯔꯛꯅꯅꯕ ꯄꯨꯔꯛꯂꯕ ꯃꯇꯨꯡꯗ ꯂꯩꯕꯥꯛ ꯑꯁꯤꯗ ꯀꯣꯏꯂꯥꯁꯤꯡ ꯑꯗꯨ ꯄꯨꯔꯛꯅꯅꯕ ꯍꯣꯠꯅꯔꯤ꯫ ꯃꯈꯥ ꯇꯥꯔꯛꯄ ꯑꯇꯣꯞꯄ ꯄꯥꯎꯗ, ꯍꯥꯏꯇꯤꯒꯤ ꯀꯦꯄꯤꯇꯦꯜꯗ ꯒꯦꯡ ꯃꯁꯦꯜꯒꯤ ꯂꯥꯟ ꯑꯃꯨꯛ ꯍꯧꯔꯛꯄꯗꯒꯤ ꯃꯤꯑꯣꯏ 26 ꯁꯤꯈ꯭ꯔꯦ꯫ ꯍꯥꯏꯇꯤꯒꯤ ꯀꯦꯄꯤꯇꯦꯜ ꯄꯣꯔꯠ ꯑꯥꯎ ꯄ꯭ꯔꯤꯟꯁꯇ ꯒꯦꯡ ꯃꯁꯦꯜꯒꯤ ꯃꯔꯛꯇ ꯅꯧꯍꯧꯅꯅ ꯈꯨꯠꯊꯣꯛꯅꯔꯛꯄꯗꯒꯤ ꯃꯤꯆꯝ 26 ꯁꯤꯈ꯭ꯔꯦ ꯑꯃꯁꯨꯡ ꯑꯇꯩ 22ꯅ ꯑꯁꯣꯛ ꯑꯄꯟ ꯅꯪꯈ꯭ꯔꯦ꯫ ꯂꯣꯏꯅꯅ ꯃꯤꯑꯣꯏ ꯆꯥ ꯀꯌꯥ ꯃꯌꯨꯝ ꯊꯥꯗꯣꯛꯇꯨꯅ ꯂꯥꯟꯖꯦꯟꯅꯔꯤ ꯍꯥꯏꯅ UN ꯍ꯭ꯌꯨꯃꯦꯅꯤꯇꯦꯔꯤꯌꯟꯁꯤꯡꯅ ꯐꯣꯡꯗꯣꯔꯛꯂꯤ꯫ ꯑꯦꯖꯦꯟꯁꯤꯅ UN Office for Coordination of Humanitarian Affairs, ACHAꯒꯤ ꯋꯥꯔꯣꯜ ꯄꯜꯂꯗꯨꯅ ꯍꯥꯏ, UN ꯑꯃꯁꯨꯡ ꯄꯥꯔꯠꯅꯔꯁꯤꯡꯅ ꯇꯥꯕꯥꯔꯦꯒꯤ ꯃꯦꯌꯔꯒꯤ ꯑꯣꯐꯤꯁ ꯑꯃꯗꯤ ꯍꯥꯏꯇꯤꯒꯤ ꯁꯤꯚꯤꯜ ꯄ꯭ꯔꯣꯇꯦꯛꯁꯟ ꯑꯦꯖꯦꯟꯁꯤꯅ ꯃꯤꯌꯥꯝꯗ ꯆꯥꯅ ꯊꯛꯅꯅꯕ ꯄꯣꯠꯂꯝꯁꯤꯡ ꯌꯦꯟꯊꯣꯛꯂꯤꯕꯁꯤꯡ ꯑꯗꯨꯗ ꯃꯇꯦꯡ ꯄꯥꯡꯈꯤ꯫ UN office ꯑꯁꯤꯅ ꯃꯈꯥ ꯇꯥꯅ ꯐꯣꯡꯗꯣꯛꯈꯤꯕꯗ, ꯒꯦꯡ ꯃꯁꯦꯜ ꯍꯥꯠꯅ ꯁꯨꯅꯕꯗ ꯆꯩꯊꯦꯡ ꯅꯪꯂꯕ ꯏꯃꯨꯡꯁꯤꯡ ꯁꯥꯐꯒꯗꯕ ꯃꯐꯝꯁꯤꯡꯗ ꯂꯩꯅꯅꯕꯒꯤ ꯊꯧꯔꯥꯡ ꯑꯃꯒꯤ ꯃꯅꯨꯡ ꯆꯟꯅ ꯍ꯭ꯌꯨꯃꯦꯅꯤꯇꯦꯔꯤꯌꯟꯁꯤꯡꯅ ꯍꯥꯏꯖꯤꯟ ꯀꯤꯠꯁꯤꯡ, ꯕ꯭ꯂꯥꯡꯀꯦꯠꯁꯤꯡ, ꯀꯤꯆꯟ ꯀꯤꯠꯁꯤꯡ ꯑꯃꯁꯨꯡ ꯕꯦꯕꯤ ꯀꯤꯠꯁꯤꯡꯒꯨꯝꯕ ꯇꯉꯥꯏꯐꯗꯕ ꯑꯥꯏꯇꯦꯝꯁꯤꯡ ꯑꯁꯤ ꯊꯧꯔꯥꯡ ꯇꯧꯈꯤ꯫ ꯑꯣꯐꯤꯁ ꯑꯁꯤꯅ ꯐꯣꯡꯗꯣꯔꯛꯄꯒꯤ ꯃꯇꯨꯡ ꯏꯟꯅ, ꯈ꯭ꯋꯥꯏꯗꯒꯤ ꯅꯧꯅ ꯈ꯭ꯋꯥꯏꯗꯒꯤ ꯅꯧꯕ ꯈꯨꯟꯊꯣꯡꯅꯕ ꯑꯗꯨ ꯀ꯭ꯔꯣꯌꯦꯛꯁꯟ ꯗꯦꯁ ꯕꯣꯏꯀꯦꯠꯁ, ꯀꯦꯝꯋꯤꯟ, ꯁꯥꯏꯠ ꯁꯣꯂꯦꯜ, ꯕꯥꯁ ꯗꯦꯜꯃꯥꯁ ꯑꯃꯁꯨꯡ ꯃꯥꯔꯇꯤꯁꯥꯟꯒꯨꯝꯕ ꯃꯐꯝꯁꯤꯡꯗ ꯊꯣꯛꯈꯤ꯫ ꯀ꯭ꯔꯣꯏꯁ ꯗꯦꯁ ꯕꯣꯀꯦꯠꯁꯀꯤ ꯀꯦꯝꯌꯨꯟꯗ ꯈꯨꯠ ꯊꯣꯛꯅꯈꯤꯕ ꯑꯗꯨꯗ ꯃꯤꯑꯣꯏ 1200 ꯃꯌꯨꯝ ꯃꯀꯩ ꯊꯥꯗꯣꯛꯇꯨꯅ ꯆꯦꯟꯅꯈꯤ꯫ ꯁ꯭ꯔꯤꯂꯪꯀꯥꯒꯤ ꯀ꯭ꯔꯥꯏꯁꯤꯁ ꯆꯍꯤ 2ꯔꯣꯝ ꯍꯦꯟꯅ ꯆꯠꯊꯈꯤꯒꯅꯤ꯫ ꯁ꯭ꯔꯤꯂꯪꯀꯥꯗ ꯏꯀꯣꯅꯣꯃꯤꯛ ꯀ꯭ꯔꯥꯏꯁꯤꯁ ꯃꯥꯌꯣꯛꯅꯔꯤꯕ ꯑꯁꯤ ꯆꯍꯤ 2ꯔꯣꯝ ꯍꯦꯟꯅ ꯆꯠꯊꯈꯤꯒꯅꯤ ꯍꯥꯏꯅ ꯂꯩꯕꯥꯛ ꯑꯁꯤꯒꯤ ꯐꯥꯏꯅꯥꯟꯁ ꯃꯤꯅꯤꯁꯇ꯭ꯔꯤꯒꯤ ꯃꯥꯏꯀꯩꯗꯒꯤ ꯐꯣꯡꯗꯣꯛꯈ꯭ꯔꯦ꯫ ꯁꯥꯎꯊ ꯑꯦꯁꯤꯌꯥꯅ ꯑꯥꯏꯂꯦꯟ ꯅꯦꯁꯟ ꯑꯁꯤꯗ ꯊꯥ ꯑꯃꯔꯣꯝ ꯆꯨꯞꯅ ꯃꯩ ꯐꯪꯗꯕ, ꯊꯥꯎ ꯑꯃꯗꯤ ꯐꯥꯔꯃꯥꯁꯤꯇꯤꯀꯦꯜꯒꯤ ꯑꯣꯏꯕ ꯑꯋꯥꯠꯄ ꯃꯥꯌꯣꯛꯅꯔꯤ꯫ ꯃꯤꯌꯥꯝꯅ ꯈꯣꯏꯔꯥꯡ ꯈꯣꯏꯁꯥꯎꯅꯍꯟꯕꯒꯤ ꯆꯥꯡ ꯍꯦꯟꯒꯠꯂꯛꯄꯒ ꯂꯣꯏꯅꯅ ꯒꯚꯔꯟꯃꯦꯟꯠ ꯔꯤꯖꯥꯏꯟ ꯇꯧꯅꯅꯕ ꯋꯥꯐꯝꯁꯨ ꯇꯥꯁꯤꯟꯈ꯭ꯔꯕꯅꯤ꯫ ꯏꯀꯣꯅꯣꯃꯤꯛ ꯀ꯭ꯔꯥꯏꯁꯤꯁ ꯑꯁꯤ ꯃꯦꯅꯦꯖꯃꯦꯟꯠ ꯇꯧꯕ ꯉꯝꯅꯅꯕꯒꯤꯗꯃꯛꯇ ꯒꯚꯔꯟꯃꯦꯟꯠ ꯔꯤꯖꯥꯏꯟ ꯇꯧꯅꯅꯕ ꯄ꯭ꯔꯣꯇꯦꯁ ꯇꯧꯕꯒꯤ ꯈꯣꯡꯖꯪ ꯑꯁꯤ ꯆꯪꯁꯤꯜꯂꯛꯈꯤꯕꯅꯤ꯫ ꯏꯪ 1948ꯒꯤ ꯃꯇꯝꯗ ꯁ꯭ꯔꯤꯂꯪꯀꯥꯅ ꯃꯅꯤꯡ ꯃꯈꯥ ꯇꯝꯕ ꯂꯩꯕꯥꯛ ꯑꯃ ꯑꯣꯏꯈ꯭ꯔꯕ ꯃꯇꯨꯡꯗ ꯂꯩꯕꯥꯛ ꯑꯁꯤꯅ ꯈ꯭ꯋꯥꯏꯗꯒꯤ ꯁꯥꯊꯤꯕ ꯏꯀꯣꯅꯣꯃꯤꯛ ꯀ꯭ꯔꯥꯏꯁꯤꯁ ꯃꯥꯌꯣꯛꯅꯔꯤ꯫ ꯐꯥꯏꯅꯥꯟꯁ ꯃꯤꯅꯤꯁꯇꯔ ꯑꯂꯤ ꯁꯥꯕꯤꯅ ꯄꯥꯔꯂꯤꯌꯥꯃꯦꯟꯠꯇ ꯐꯣꯡꯗꯣꯛꯈꯤꯕ ꯋꯥꯐꯝ ꯑꯃꯗ ꯃꯤꯌꯥꯝꯅ ꯑꯆꯨꯝꯕ ꯋꯥꯐꯝ ꯑꯗꯨ ꯈꯪꯂꯒꯅꯤ꯫ ꯃꯤꯌꯥꯝꯅꯁꯨ ꯁꯤꯆꯨꯋꯦꯁꯟꯒꯤ ꯑꯣꯏꯔꯛꯂꯤꯕ ꯐꯤꯕꯝ ꯑꯗꯨ ꯅꯤꯡꯊꯤꯖꯅ ꯈꯪꯂꯕ꯭ꯔꯥ ꯍꯥꯏꯕ ꯋꯥꯐꯝ ꯑꯗꯨ ꯚꯥꯞ ꯇꯥꯗꯦ ꯍꯥꯏꯅ ꯐꯥꯏꯅꯥꯟꯁ ꯃꯤꯅꯤꯁꯇꯔ ꯑꯂꯤ ꯁꯥꯕꯤꯅ ꯍꯥꯏꯔꯤ꯫ ꯑꯩꯈꯣꯏꯅ ꯆꯍꯤ 2ꯒꯤ ꯃꯇꯝ ꯑꯁꯤꯒꯤ ꯃꯅꯨꯡꯗ ꯀ꯭ꯔꯥꯏꯁꯤꯁ ꯑꯁꯤ ꯁꯪꯇꯥꯏꯅꯕ ꯄꯨꯔꯛꯄ ꯉꯝꯂꯣꯏ, ꯑꯗꯨꯕꯨ ꯉꯁꯤ ꯑꯩꯈꯣꯏꯅ ꯆꯠꯊꯔꯤꯕ ꯑꯦꯛꯁꯟ ꯑꯁꯤꯅ ꯄ꯭ꯔꯣꯕ꯭ꯂꯦꯝ ꯑꯁꯤ ꯀꯌꯥ ꯌꯥꯝꯅ ꯁꯥꯡꯅ ꯆꯠꯈꯤꯒꯗꯧꯔꯤꯕꯅꯣ ꯍꯥꯏꯕꯗꯨ ꯂꯦꯞꯊꯣꯛꯄ ꯉꯝꯒꯅꯤ꯫ ꯁ꯭ꯔꯤꯂꯪꯀꯥꯅ ꯌꯨꯖꯦꯕꯜ ꯐꯣꯔꯦꯟ ꯑꯦꯛꯁꯆꯦꯟꯖ ꯔꯤꯖꯥꯔꯚ ꯑꯁꯤ ꯗꯣꯂꯔ ꯃꯤꯂꯤꯌꯟ 50ꯗꯒꯤ ꯇꯥꯊꯅ ꯂꯩꯔꯦ ꯍꯥꯏꯔꯤ꯫ ꯅꯣꯔꯊ ꯀꯣꯔꯤꯌꯥꯅ ꯕꯦꯂꯤꯁꯇꯤꯛ ꯃꯤꯁꯥꯏꯜ ꯀꯥꯞꯈ꯭ꯔꯦ꯫ ꯄꯤꯌꯣꯡꯌꯣꯡꯒꯤ ꯅ꯭ꯌꯨꯀ꯭ꯂꯤꯌꯔ ꯈꯨꯠꯂꯥꯏ ꯄꯨꯀꯩ ꯍꯦꯛ ꯑꯣꯏꯊꯣꯛꯄ ꯌꯥꯕ ꯈ꯭ꯋꯥꯏꯗꯒꯤ ꯌꯥꯡꯕ ꯈꯣꯡꯖꯦꯜꯗ ꯆꯥꯎꯈꯠꯅꯅꯕ ꯂꯨꯆꯤꯡꯕ ꯀꯤꯝ ꯖꯣꯡ ꯎꯟꯅ ꯋꯥꯁꯛꯈꯤꯕꯒꯤ ꯆꯌꯣꯜ ꯑꯃꯒꯤ ꯇꯨꯡꯗ ꯅꯣꯔꯊ ꯀꯣꯔꯤꯌꯥꯅ ꯉꯁꯤ ꯕꯦꯂꯤꯁꯇꯤꯛ ꯃꯤꯁꯥꯏꯜ ꯑꯃ ꯀꯥꯞꯈ꯭ꯔꯦ ꯍꯥꯏꯅ ꯁꯥꯎꯊ ꯀꯣꯔꯤꯌꯥꯒꯤ ꯃꯤꯂꯤꯇꯔꯤꯅ ꯐꯣꯡꯗꯣꯛꯈ꯭ꯔꯦ꯫ ꯃꯗꯨꯅ ꯆꯍꯤ ꯑꯁꯤꯗ ꯍꯧꯖꯤꯛ ꯐꯥꯎꯕꯗ ꯁꯦꯡꯁꯟꯁ ꯊꯨꯒꯥꯏꯕ ꯅꯣꯔꯊ ꯀꯣꯔꯤꯌꯥ ꯈꯨꯠꯂꯥꯏ ꯇꯦꯁꯁꯤꯡꯒꯤ ꯈ꯭ꯋꯥꯏꯗꯒꯤ ꯅꯧꯕꯅꯤ ꯑꯃꯁꯨꯡ ꯄꯤꯌꯣꯡꯌꯥꯡꯅ ꯅ꯭ꯌꯨꯀ꯭ꯂꯤꯌꯔ ꯆꯥꯡꯌꯦꯡ ꯑꯃꯨꯛ ꯍꯧꯅꯅꯕꯒꯤ ꯊꯧꯔꯥꯡ ꯇꯧꯈ꯭ꯔꯦ ꯍꯥꯏꯅ US ꯑꯃꯁꯨꯡ ꯁꯥꯎꯊ ꯀꯣꯔꯤꯌꯥ ꯑꯣꯐꯤꯁꯤꯌꯦꯜꯁꯅ ꯋꯥꯔꯅꯤꯡ ꯇꯧꯈꯤꯕ ꯑꯗꯨꯒꯤ ꯃꯇꯨꯡꯗ ꯃꯁꯤ ꯆꯠꯊꯔꯛꯈꯤꯕꯅꯤ꯫ ꯉꯁꯤ ꯄꯨꯡ 12:03 GMTꯗ ꯅꯣꯔꯊ ꯀꯣꯔꯤꯌꯥꯅ ꯁꯨꯗꯥꯟꯗꯒꯤ ꯏꯁ ꯁꯤ, ꯁꯤ ꯑꯣꯐ ꯖꯄꯥꯟ ꯂꯣꯝꯗ ꯕꯦꯂꯤꯁꯇꯤꯛ ꯃꯤꯁꯥꯏꯜ ꯑꯃ ꯀꯥꯞꯈꯤꯕ ꯗꯤꯇꯦꯛ ꯇꯧꯔꯦ ꯍꯥꯏꯅ ꯁꯥꯎꯊ ꯀꯣꯔꯤꯌꯥꯒꯤ ꯖꯣꯏꯟꯠ ꯆꯤꯐꯁ ꯑꯣꯐ ꯁ꯭ꯇꯥꯐꯅ ꯁ꯭ꯇꯦꯠꯃꯦꯟꯠ ꯑꯃꯗ ꯍꯥꯏꯈꯤ꯫ ꯑꯍꯦꯟꯕ ꯀꯥꯞꯂꯛꯀꯗꯕꯁꯤꯡꯒꯤꯗꯃꯛ ꯃꯣꯅꯤꯇꯔ ꯇꯧꯅꯅꯕꯒꯤ ꯃꯔꯤ ꯂꯩꯅꯕ ꯈꯣꯡꯊꯥꯡꯁꯤꯡ ꯊꯧꯔꯥꯡ ꯇꯧꯔꯦ ꯑꯃꯁꯨꯡ ꯍꯧꯖꯤꯛ ꯑꯩꯈꯣꯏꯒꯤ ꯃꯤꯂꯤꯇꯔꯤꯅ ꯇ꯭ꯔꯦꯀꯤꯡ ꯇꯧꯅꯅꯕ ꯊꯧꯔꯥꯡ ꯇꯧꯗꯨꯅ ꯂꯩꯔꯤ ꯍꯥꯏꯅ ꯁ꯭ꯇꯦꯠꯃꯦꯟꯠ ꯑꯗꯨꯅ ꯍꯥꯏꯈꯤ꯫ ꯖꯄꯥꯟꯒꯤ ꯀꯣꯁ ꯒꯥꯔꯗꯅꯁꯨ ꯅꯣꯔꯠ ꯀꯣꯔꯤꯌꯥꯅ ꯕꯦꯂꯤꯁꯇꯤꯛ ꯃꯤꯁꯥꯏꯜ ꯑꯃ ꯑꯣꯏꯔꯝꯕ ꯌꯥꯕ ꯑꯃ ꯀꯥꯞꯈ꯭ꯔꯦ ꯍꯥꯏꯈꯤ꯫ ꯅ꯭ꯌꯨꯀ꯭ꯂꯤꯌꯔ ꯈꯨꯠꯂꯥꯏ ꯄꯥꯏꯔꯕ ꯁ꯭ꯇꯦꯠ ꯑꯗꯨꯅ ꯀꯟꯇꯤꯅꯦꯟꯇꯦꯜ ꯌꯨꯅꯥꯏꯇꯦꯗ ꯁ꯭ꯇꯦꯠꯁ ꯐꯥꯎꯕ ꯌꯧꯕ ꯉꯝꯕ ꯌꯥꯕ ꯃꯈꯣꯏꯒꯤ ꯈ꯭ꯋꯥꯏꯗꯒꯤ ꯁꯛꯇꯤ ꯂꯩꯕ ꯏꯟꯇꯔ ꯀꯟꯇꯤꯅꯦꯟꯇꯦꯜ ꯕꯦꯂꯤꯁꯇꯤꯛ ꯃꯤꯁꯥꯏꯜ ꯑꯃ ꯃꯄꯨꯡ ꯐꯥꯕ ꯔꯦꯟꯖꯇ ꯆꯥꯡꯌꯦꯡ ꯀꯥꯞꯇꯨꯅ ꯃꯥꯔꯆ ꯊꯥꯗ ꯂꯣꯡ ꯔꯦꯟꯖꯀꯤ ꯀꯥꯞꯄꯁꯤꯡꯗ ꯑꯉꯛꯄ ꯑꯣꯏꯅ ꯑꯃꯨꯛ ꯊꯕꯛ ꯆꯠꯊꯕ ꯍꯧꯔꯛꯈꯤ꯫ ꯅꯣꯔꯠ ꯀꯣꯔꯤꯌꯥꯒꯤ ꯂꯨꯆꯤꯡꯕ ꯀꯤꯝꯅ ꯃꯇꯝ ꯑꯗꯨꯒꯤ US president Donald ꯇ꯭ꯔꯝꯞꯀ ꯗꯤꯄ꯭ꯂꯣꯃꯦꯁꯤ ꯀꯌꯥꯃꯨꯛꯀꯤꯗꯃꯛꯇ ꯎꯅꯈꯤꯕ ꯃꯇꯝ ꯑꯗꯨꯗꯒꯤ ꯑꯁꯤꯒꯨꯝꯕ ꯇꯦꯁꯁꯤꯡ ꯑꯁꯤ ꯂꯦꯞꯇꯨꯅ ꯂꯩꯔꯛꯈꯤ꯫ US ꯄ꯭ꯔꯦꯁꯤꯗꯦꯟꯠꯀ ꯗꯤꯄ꯭ꯂꯣꯃꯦꯁꯤꯒꯤ ꯋꯥꯔꯤ ꯁꯥꯟꯅꯕ ꯑꯗꯨ ꯏꯪ 2019ꯗ ꯀꯥꯏꯈꯤ꯫ ꯃꯗꯨꯒꯤ ꯃꯇꯨꯡꯗꯒꯤ ꯋꯥꯔꯤ ꯁꯥꯟꯅꯕ ꯇꯣꯛꯈ꯭ꯔꯦ ꯑꯃꯁꯨꯡ ꯑꯀꯟꯕ ꯁꯦꯡꯁꯟ ꯀꯌꯥ ꯇꯧꯗꯨꯅꯁꯨ ꯅꯣꯔꯠ ꯀꯣꯔꯤꯌꯥꯅ ꯃꯈꯣꯏꯒꯤ ꯃꯤꯂꯤꯇꯔꯤ ꯃꯣꯗꯔꯅꯥꯏꯖꯦꯁꯟꯒꯤ ꯈꯣꯡꯖꯪꯗ ꯁꯔꯨꯛ ꯑꯅꯤ ꯍꯦꯟꯒꯠꯍꯜꯂꯛꯈꯤ꯫ ꯍꯧꯈꯤꯕ ꯆꯌꯣꯜꯗ ꯃꯤꯂꯤꯇꯔꯤ ꯄꯦꯔꯦꯗ ꯑꯃꯗ ꯀꯤꯝ ꯖꯣꯡ ꯎꯟꯅ ꯐꯣꯡꯗꯣꯛꯈꯤꯕꯒꯤ ꯃꯇꯥꯡꯗ ꯁ꯭ꯇꯦꯠ ꯃꯦꯗꯤꯌꯥꯗ ꯕ꯭ꯔꯣꯗꯀꯥꯁ ꯇꯧꯈꯤꯕ ꯑꯗꯨꯒꯤ ꯐꯨꯇꯦꯖ ꯃꯇꯨꯡ ꯏꯟꯅ ꯑꯣꯏꯊꯣꯛꯅꯤꯡꯉꯥꯏ ꯂꯩꯕ ꯈ꯭ꯋꯥꯏꯗꯒꯤ ꯌꯥꯡꯕ ꯈꯣꯡꯖꯦꯜꯗ ꯑꯩꯈꯣꯏꯒꯤ ꯁ꯭ꯇꯦꯠꯀꯤ ꯅ꯭ꯌꯨꯀ꯭ꯂꯤꯌꯔ ꯐꯣꯔꯁꯁꯤꯡ ꯑꯗꯨ ꯗꯤꯕꯂꯞ ꯇꯧꯅꯅꯕ ꯈꯣꯡꯊꯥꯡꯁꯤꯡ ꯃꯍꯥꯛꯅ ꯂꯧꯈꯠꯀꯅꯤ ꯍꯥꯏꯈꯤ꯫ ꯑꯩꯈꯣꯏꯒꯤ ꯑꯣꯄꯔꯦꯁꯅꯦꯜꯒꯤ ꯃꯄꯥꯡꯒꯜꯒꯤ ꯁꯤꯝꯕꯣꯜ ꯑꯃꯁꯨꯡ ꯑꯩꯈꯣꯏꯒꯤ ꯃꯤꯂꯤꯇꯔꯤ ꯄꯥꯋꯔꯒꯤ ꯃꯤꯍꯨꯜ ꯑꯗꯨ ꯑꯣꯏꯔꯤꯕ ꯅ꯭ꯌꯨꯀ꯭ꯂꯤꯌꯔ ꯐꯣꯔꯁꯁꯤꯡ ꯑꯗꯨ ꯁꯣꯏꯗꯅꯃꯛ ꯀ꯭ꯋꯥꯂꯤꯇꯤ ꯑꯃꯁꯨꯡ ꯁ꯭ꯀꯦꯜ ꯑꯅꯤꯃꯛꯇ ꯃꯄꯥꯡꯒꯜ ꯀꯟꯈꯠꯍꯟꯒꯗꯕꯅꯤ ꯍꯥꯏꯅ ꯅꯣꯔꯠ ꯀꯣꯔꯤꯌꯟ ꯂꯨꯆꯤꯡꯕ ꯑꯗꯨꯅ ꯍꯥꯏꯈꯤ꯫ ꯔꯥꯖ ꯊꯥꯀꯔꯦ ꯄꯥꯔꯇꯤ ꯋꯥꯔꯀꯔꯁꯤꯡꯒꯤ ꯃꯥꯒꯤ ꯃꯨꯝꯕꯥꯏ ꯌꯨꯝ ꯃꯄꯥꯟꯗ ꯐꯥꯖꯤꯟꯗꯨꯅ ꯊꯝꯈ꯭ꯔꯦ꯫ ꯔꯥꯖ ꯊꯥꯀꯔꯦꯅ ꯃꯍꯥꯛꯀꯤ ꯄꯥꯔꯇꯤ ꯋꯥꯔꯀꯔꯁꯤꯡꯗ ꯑꯖꯥꯟ ꯍꯥꯏꯅ ꯂꯥꯎꯗ ꯁ꯭ꯄꯤꯀꯔꯁꯤꯡꯅ ꯈꯣꯡꯕ ꯇꯥꯕ ꯃꯐꯝ ꯈꯨꯗꯤꯡꯃꯛꯇ ꯂꯥꯎꯗ ꯁ꯭ꯄꯤꯀꯔꯁꯤꯡꯗ ꯍꯅꯨꯃꯥꯟ ꯆꯂꯤꯁꯥ ꯈꯣꯡꯖꯤꯟꯅꯅꯕ ꯑꯄꯤꯜ ꯇꯧꯈꯤꯕ ꯑꯗꯨꯒꯤ ꯍꯦꯛ ꯅꯣꯡꯃꯒꯤ ꯃꯇꯨꯡ ꯃꯐꯝ ꯑꯁꯤꯗ ꯃꯍꯥꯛꯀꯤ ꯌꯨꯝꯒꯤ ꯃꯄꯥꯟꯗ ꯄꯨꯟꯈꯤꯕ ꯄꯥꯔꯇꯤ ꯋꯥꯔꯀꯔ ꯀꯌꯥꯃꯔꯨꯝ ꯉꯁꯤ ꯃꯨꯝꯕꯥꯏ ꯄꯨꯂꯤꯁꯅ ꯐꯥꯖꯤꯟꯗꯨꯅ ꯊꯝꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯗꯨꯝ ꯑꯣꯏꯅꯃꯛ, ꯔꯥꯖ ꯊꯥꯀꯔꯦꯒꯤ ꯄꯥꯔꯇꯤ ꯃꯍꯥꯔꯥꯁꯇ꯭ꯔ ꯅꯕꯅꯤꯔꯃꯥꯟ ꯁꯦꯅꯥ, MNSꯀꯤ ꯊꯧꯄꯨꯕꯁꯤꯡ ꯁꯟꯗꯤꯞ ꯗꯦꯁꯄꯥꯟꯗꯦ ꯑꯃꯁꯨꯡ ꯁꯟꯇꯣꯁ ꯙꯨꯔꯤꯅ ꯄꯨꯂꯤꯁ ꯇꯤꯝ ꯑꯃꯅ ꯃꯈꯣꯏꯕꯨ ꯐꯥꯅꯅꯕ ꯍꯣꯠꯅꯔꯛꯈꯤꯕꯗ ꯒꯥꯔꯤ ꯑꯃꯗ ꯃꯐꯝ ꯑꯗꯨꯗꯒꯤ ꯊꯥꯗꯣꯛꯇꯨꯅ ꯆꯠꯈꯤ꯫ ꯁꯤꯕꯥꯖꯤ ꯄꯥꯔꯛ ꯑꯦꯔꯤꯌꯥꯗ ꯊꯥꯀꯔꯦꯒꯤ ꯌꯨꯝ ꯑꯗꯨꯒꯤ ꯃꯄꯥꯟꯗ MNS ꯋꯥꯔꯀꯔꯁꯤꯡ ꯑꯗꯨꯒꯤ ꯃꯊꯛꯇ ꯊꯕꯛ ꯆꯠꯊꯕꯗ ꯅꯨꯄꯤ ꯄꯨꯂꯤꯁ ꯀꯣꯟꯁꯇꯦꯕꯜ ꯑꯃ ꯇꯨꯈꯤ꯫ ꯄꯨꯅꯦꯗꯁꯨ ꯍꯅꯨꯃꯥꯟ ꯂꯥꯏꯁꯪ ꯑꯃꯗ ꯑꯥꯔꯇꯤ ꯄꯥꯡꯊꯣꯛꯂꯨꯔꯕꯒꯤ ꯇꯨꯡꯗ ꯃꯐꯝ ꯑꯗꯨꯗꯒꯤ ꯊꯣꯛꯂꯛꯄꯗ MNSꯀꯤ ꯋꯥꯔꯀꯔ ꯅꯤꯄꯥꯟ ꯂꯥꯛꯄ ꯗꯤꯇꯦꯟ ꯇꯧꯈꯤ ꯍꯥꯏꯅ ꯑꯣꯐꯤꯁꯤꯌꯦꯜꯁꯤꯡ ꯑꯗꯨꯅ ꯍꯥꯏꯈꯤ꯫ ꯃꯣꯁꯛꯁꯤꯡꯒꯤ ꯃꯇꯣꯟꯗ ꯂꯥꯎꯗ ꯁ꯭ꯄꯤꯀꯔꯁꯤꯡ ꯑꯗꯨ ꯇꯨꯃꯤꯟ ꯂꯩꯍꯟꯅꯕ ꯊꯥꯀꯔꯦꯒꯤ ꯑꯄꯤꯜ ꯑꯗꯨꯒꯤ ꯃꯇꯥꯡꯗ ꯃꯨꯝꯕꯥꯏꯗ ꯑꯀꯟꯕ ꯄꯨꯂꯤꯁ ꯁꯦꯀ꯭ꯌꯨꯔꯤꯇꯤ ꯊꯧꯔꯥꯡ ꯂꯧꯈꯠꯈꯤ꯫ ꯁꯤꯕꯥꯖꯤ ꯄꯥꯔꯛ ꯑꯦꯔꯤꯌꯥꯗ ꯊꯥꯀꯔꯦꯒꯤ ꯔꯦꯁꯤꯗꯦꯟꯁ ꯁꯤꯕꯔꯇꯤꯠꯀꯤ ꯃꯄꯥꯟꯗ ꯄꯨꯂꯤꯁ ꯊꯝꯈꯤ ꯑꯃꯁꯨꯡ ꯔꯦꯀꯣꯔꯗ ꯕꯦꯔꯤꯀꯦꯗꯁꯤꯡ ꯊꯝꯈꯤ꯫ MNS ꯊꯧꯄꯨꯕꯁꯤꯡ ꯁꯟꯗꯤꯞ ꯗꯦꯁꯄꯥꯟꯗꯦ ꯑꯃꯁꯨꯡ ꯁꯟꯇꯣꯁ ꯙꯣꯕ꯭ꯔꯤꯒꯤ ꯃꯊꯛꯇ ꯍꯥꯟꯅ CrPCꯒꯤ ꯁꯦꯛꯁꯟ 149ꯒꯤ ꯃꯈꯥꯗ ꯅꯣꯇꯤꯁꯁꯤꯡ ꯊꯥꯈ꯭ꯔꯕꯅꯤ꯫ ꯌꯨꯝꯁꯀꯩꯁ ꯅꯨꯃꯤꯠꯇ ꯔꯥꯖ ꯊꯥꯀ꯭ꯔꯦ ꯎꯅꯔꯕ ꯇꯨꯡꯗ ꯃꯤꯁꯇꯔ ꯗꯦꯁꯄꯥꯟꯗꯦ ꯊꯣꯛꯂꯛꯈꯤ ꯑꯃꯁꯨꯡ ꯄꯥꯎꯃꯤꯁꯤꯡꯗ ꯋꯥ ꯉꯥꯡꯈꯤ꯫ ꯃꯇꯝ ꯑꯗꯨꯗ ꯄꯨꯂꯤꯁ ꯇꯤꯝ ꯑꯃ ꯃꯍꯥꯛ ꯇꯝꯅ ꯂꯥꯛꯈꯤ ꯑꯃꯁꯨꯡ ꯃꯍꯥꯛꯄꯨ ꯀꯁꯇꯗꯤꯗ ꯄꯨꯅꯅꯕ ꯍꯣꯠꯅꯈꯤ꯫ ꯑꯗꯨꯝ ꯑꯣꯏꯅꯃꯛ, ꯃꯤꯁꯇꯔ ꯗꯦꯁꯄꯥꯟꯗꯦꯅ ꯊꯨꯅ SUV ꯑꯃꯗ ꯇꯣꯡꯈꯠꯂꯒ ꯃꯐꯝ ꯑꯗꯨ ꯊꯥꯗꯣꯛꯈꯤ꯫ ꯃꯔꯛ ꯑꯁꯤꯗ ꯑꯇꯣꯞꯄ ꯁꯦꯅꯤꯌꯔ ꯄꯨꯂꯤꯁ ꯑꯣꯐꯤꯁꯤꯌꯦꯜ ꯑꯃꯅ ꯐꯣꯡꯗꯣꯔꯛꯄꯗ, ꯁꯨꯄ꯭ꯔꯤꯝ ꯀꯣꯔꯠ ꯒꯥꯏꯗꯂꯥꯏꯟꯁꯀꯤ ꯃꯇꯨꯡꯗ ꯄꯨꯅꯦꯒꯤ ꯃꯣꯁꯛ ꯑꯌꯥꯝꯕꯅ ꯑꯌꯨꯛ ꯑꯉꯟꯕꯗ ꯂꯥꯎꯗ ꯁ꯭ꯄꯤꯀꯔꯁꯤꯡꯗ ꯑꯖꯥꯟ ꯈꯣꯡꯕꯗꯒꯤ ꯇꯣꯛꯈ꯭ꯔꯦ ꯍꯥꯏꯈꯤ꯫ ꯑꯌꯨꯛꯀꯤ ꯑꯖꯥꯟ ꯈꯣꯡꯕ ꯃꯇꯝ ꯑꯗꯨꯗ ꯄꯨꯅꯦꯗ ꯃꯣꯁꯛꯁꯤꯡꯒꯤ ꯃꯅꯥꯛꯇ ꯂꯥꯎꯗ ꯁ꯭ꯄꯤꯀꯔꯁꯤꯡꯗ ꯍꯅꯨꯃꯥꯟ ꯆꯥꯂꯤꯁꯥ ꯈꯣꯡꯕꯒꯤ ꯊꯧꯗꯣꯛ ꯊꯣꯛꯈꯤꯗꯦ ꯍꯥꯏꯅ ꯃꯍꯥꯛꯅ ꯍꯥꯏꯈꯤ꯫ ꯂꯩꯕꯥꯛꯄꯣꯛꯄ ꯅꯨꯃꯤꯠꯀꯤ ꯅꯨꯃꯤꯗꯥꯡ ꯋꯥꯏꯔꯝꯗꯒꯤ ꯁꯦꯅꯤꯌꯔ ꯄꯨꯂꯤꯁ ꯑꯣꯐꯤꯁꯥꯔꯁꯤꯡ ꯌꯥꯎꯅ ꯄꯨꯂꯤꯁ ꯐꯣꯔꯁ ꯄꯨꯝꯅꯃꯛ ꯂꯝꯕꯤꯁꯤꯡꯗ ꯂꯩꯈꯤ ꯑꯃꯁꯨꯡ ꯐꯤꯕꯝ ꯑꯗꯨ ꯅꯣꯔꯃꯦꯜ ꯑꯣꯏꯈꯤ ꯍꯥꯏꯅ ꯄꯨꯅꯦ ꯄꯨꯂꯤꯁ ꯀꯃꯤꯁꯅꯔ ꯑꯃꯤꯇꯥꯚ ꯒꯨꯞꯇꯥꯅ ꯍꯥꯏꯈꯤ꯫ ꯏꯟꯗꯤꯌꯥꯅ ꯔꯨꯁꯤꯌꯥꯗꯒꯤ ꯊꯥꯎ ꯕꯦꯔꯦꯜ ꯑꯃꯗ ꯗꯣꯂꯔ 70 ꯗꯤꯁꯀꯥꯎꯟꯠ ꯇꯧꯕ ꯄꯥꯝꯂꯤ꯫ ꯔꯨꯁꯤꯌꯥꯅ ꯌꯨꯀ꯭ꯔꯦꯟꯗ ꯂꯥꯟꯗꯥꯕ ꯑꯁꯤꯒ ꯃꯔꯤ ꯂꯩꯅꯅ ꯋꯦꯁ ꯑꯦꯂꯥꯏꯁꯤꯡꯗ ꯑꯊꯤꯡꯕ ꯀꯌꯥ ꯊꯝꯂꯤꯉꯩ ꯃꯔꯛ ꯑꯁꯤꯗ ꯔꯨꯁꯤꯌꯥꯅ ꯏꯟꯗꯤꯌꯥꯗ ꯀ꯭ꯔꯨꯗ ꯑꯣꯏꯜꯁꯤꯡ ꯑꯇꯥꯕ ꯃꯃꯜꯗ ꯄꯤꯒꯦ ꯍꯥꯏꯅ ꯑꯣꯐꯔ ꯇꯧꯔꯛꯈ꯭ꯔꯕꯁꯨ, ꯏꯟꯗꯤꯌꯥꯒꯤ ꯃꯥꯏꯀꯩꯗꯒꯤꯗꯤ ꯕꯦꯔꯦꯜ ꯑꯃꯗ ꯗꯣꯂꯔ 70 ꯗꯤꯁꯀꯥꯎꯟꯠ ꯇꯧꯕ ꯄꯥꯝꯂꯤ꯫ ꯍꯥꯟꯅꯗꯤ ꯔꯨꯁꯤꯌꯥꯒꯤ ꯃꯥꯏꯀꯩꯗꯒꯤ ꯏꯟꯗꯤꯌꯟ ꯒꯜꯐ ꯀꯟꯇ꯭ꯔꯤꯁꯤꯡꯗꯒꯤ ꯀ꯭ꯔꯨꯗ ꯑꯣꯏꯜ ꯂꯩꯕꯗ ꯄꯤꯔꯤꯕ ꯁꯦꯟꯐꯝ ꯑꯗꯨꯗꯒꯤ ꯕꯦꯔꯦꯜ ꯑꯃꯗ ꯗꯣꯂꯔ 35 ꯍꯟꯊꯔꯒ ꯄꯤꯒꯅꯤ ꯍꯥꯏꯅ ꯈꯪꯍꯜꯂꯛꯈꯤꯕꯅꯤ꯫ ꯏꯟꯗꯤꯌꯥꯒꯤ ꯃꯥꯏꯀꯩꯗꯒꯤ ꯐꯣꯡꯗꯣꯛꯈꯤꯕꯅ ꯔꯨꯁꯤꯌꯥꯅ ꯗꯤꯁꯀꯥꯎꯟꯠ ꯔꯦꯠꯇ ꯊꯥꯎ ꯄꯤꯔꯕꯁꯨ ꯃꯥꯂꯦꯝꯒꯤ ꯑꯊꯤꯡꯕ ꯀꯌꯥ ꯂꯩꯕ ꯃꯔꯛ ꯑꯁꯤꯗ ꯊꯥꯎ ꯑꯗꯨ ꯏꯟꯗꯤꯌꯥꯗ ꯄꯨꯔꯛꯅꯅꯕ ꯍꯣꯠꯅꯕꯗ ꯈꯨꯗꯣꯡꯆꯥꯗꯕ ꯃꯥꯌꯣꯛꯅꯔꯤꯕ ꯑꯗꯨ ꯌꯦꯡꯂꯒ ꯕꯦꯔꯦꯜ ꯑꯃꯗ ꯗꯣꯂꯔ 70 ꯇꯥꯊꯔꯒ ꯄꯤꯅꯅꯕ ꯔꯨꯁꯤꯌꯥꯅ ꯈꯪꯍꯟꯈꯤꯕꯅꯤ꯫ ꯃꯥꯂꯦꯝꯗ ꯊꯥꯎ ꯂꯩꯕꯗ ꯈ꯭ꯋꯥꯏꯗꯒꯤ ꯆꯥꯎꯕ ꯑꯍꯨꯝꯁꯨꯕ ꯂꯩꯕꯥꯛ ꯑꯣꯏꯔꯤꯕ ꯏꯟꯗꯤꯌꯥꯅ ꯍꯧꯈꯤꯕ ꯐꯦꯕ꯭ꯔꯨꯋꯥꯔꯤꯒꯤ ꯑꯊꯦꯡꯕ ꯁꯔꯨꯛꯇꯒꯤ ꯍꯧꯖꯤꯛ ꯐꯥꯎꯕꯗ ꯔꯨꯁꯤꯌꯥꯗꯒꯤ ꯀ꯭ꯔꯨꯗ ꯑꯣꯏꯜ ꯕꯦꯔꯦꯜ ꯃꯤꯂꯤꯌꯟ 40ꯒꯤ ꯃꯊꯛꯇ ꯄꯨꯔꯛꯈ꯭ꯔꯦ꯫ ꯍꯥꯏꯔꯤꯕ ꯆꯥꯡ ꯑꯁꯤ ꯍꯥꯟꯅ ꯏꯟꯗꯤꯌꯥꯅ ꯔꯨꯁꯤꯌꯥꯗꯒꯤ ꯀ꯭ꯔꯨꯗ ꯑꯣꯏꯜ ꯂꯩꯔꯝꯕ ꯆꯥꯡ ꯑꯗꯨꯗꯒꯤ ꯆꯥꯗ 20 ꯍꯦꯟꯒꯠꯂꯒꯅꯤ꯫ ꯔꯨꯁꯤꯌꯥꯗꯒꯤ ꯏꯟꯗꯤꯌꯥꯗ ꯀ꯭ꯔꯨꯗ ꯑꯣꯏꯜꯁꯤꯡ ꯄꯨꯔꯛꯄꯗ ꯑꯊꯤꯡꯕ ꯑꯃꯠꯇ ꯂꯩꯇꯦ꯫ ꯑꯗꯨꯃꯛꯄꯨ ꯏꯟꯇꯔꯅꯦꯁꯅꯦꯜ ꯑꯣꯏꯅ ꯑꯊꯤꯡꯕ ꯀꯌꯥ ꯂꯩꯔꯤꯕ, ꯃꯔꯨꯑꯣꯏꯅ USꯀꯤ ꯃꯥꯏꯀꯩꯗꯒꯤ ꯃꯦꯔꯤꯟ ꯏꯟꯁꯨꯔꯦꯟꯁ ꯌꯥꯎꯅ ꯄ꯭ꯔꯦꯁꯔ ꯀꯌꯥ ꯂꯩꯕꯅ ꯏꯟꯗꯤꯌꯥꯅ ꯊꯥꯎ ꯄꯨꯔꯛꯄꯗ ꯈꯨꯗꯣꯡꯆꯥꯗꯕ ꯀꯌꯥ ꯃꯥꯌꯣꯛꯅꯔꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎ ꯑꯃꯈꯛꯇꯪꯒ꯫ ꯅꯨꯄꯤ ꯁ꯭ꯇꯥꯐꯁꯤꯡꯗ ꯀꯥ ꯍꯦꯟꯕ ꯊꯧꯑꯣꯡ ꯆꯠꯊꯈꯤꯕꯁꯤꯡ ꯂꯣꯒꯤ ꯑꯦꯛꯁꯟ ꯂꯧꯈꯠꯅꯅꯕ ꯇꯛꯁꯤꯟꯈ꯭ꯔꯦ꯫ ꯃꯃꯥꯡ ꯊꯥꯒꯤ 30ꯗ ꯊꯥꯡꯃꯩꯕꯟ ꯌꯨꯝꯅꯥꯝ ꯂꯩꯀꯥꯏꯗ ꯂꯩꯕ Integrated Women and Children Development Centre, IWCDCꯅ implement ꯇꯧꯕ ꯁꯥꯏꯟ Integrated Rehabilitation Centre for Addicts, IRCAꯗ ꯃꯊꯧ ꯇꯧꯗꯨꯅ ꯂꯩꯔꯤꯕ ꯆꯥꯏꯜ ꯂꯥꯏꯟ ꯏꯝꯐꯥꯜ ꯋꯦꯁ, ꯁꯥꯏꯟ, IRCA, IWCDC ꯑꯃꯁꯨꯡ ꯑꯣꯔꯒꯅꯥꯏꯖꯦꯁꯟ ꯑꯁꯤꯒꯤ ꯐꯪꯁꯅꯔꯤꯁꯤꯡ ꯑꯃꯁꯨꯡ ꯅꯨꯄꯤ ꯁ꯭ꯇꯥꯐꯁꯤꯡꯗ ꯐꯤꯖꯤꯀꯦꯜ ꯑꯦꯇꯦꯛ ꯆꯠꯊꯕꯗ ꯆꯦꯟꯅꯕ ꯃꯤꯑꯣꯏꯁꯤꯡꯒꯤ ꯃꯊꯛꯇ ꯂꯩꯉꯥꯛꯅ ꯂꯣꯒꯤ ꯑꯣꯏꯕ ꯆꯞ ꯆꯥꯕ ꯑꯦꯛꯁꯟ ꯂꯧꯈꯠꯅꯅꯕ ꯇꯛꯁꯤꯜꯂꯛꯂꯤ꯫ ꯍꯤꯔꯝ ꯑꯁꯤꯒ ꯃꯔꯤ ꯂꯩꯅꯅ ꯊꯥꯡꯃꯩꯕꯟ ꯖꯨꯝꯅꯥꯝ ꯂꯩꯀꯥꯏꯗ ꯂꯩꯕ IWCDCꯗ ꯄꯥꯡꯊꯣꯛꯈꯤꯕ ꯄꯥꯎꯒꯤ ꯃꯤꯐꯝ ꯑꯃꯗ IWCDCꯒꯤ ꯁꯦꯀ꯭ꯔꯦꯇꯔꯤ N ꯃꯪꯁꯥꯗꯥꯕꯝꯅ ꯍꯥꯏ, ꯃꯃꯥꯡ ꯊꯥꯒꯤ 30ꯗ ꯅꯨꯄꯥ 50-70 ꯔꯣꯝ ꯑꯣꯏꯒꯗꯕꯅ ꯁꯦꯟꯇꯔ ꯑꯁꯤꯗ ꯈꯪꯍꯧꯗꯅ ꯂꯥꯛꯇꯨꯅ ꯃꯐꯝ ꯑꯁꯤꯗ ꯊꯕꯛ ꯇꯧꯔꯤꯕ ꯅꯨꯄꯤ ꯁ꯭ꯇꯥꯐꯁꯤꯡꯗ ꯀꯥ ꯍꯦꯟꯕ ꯊꯧꯑꯣꯡ ꯆꯠꯊꯈꯤꯕ ꯑꯗꯨ ꯌꯥꯝꯅ ꯂꯥꯏꯕꯛ ꯊꯤꯕꯅꯤ꯫ ꯄꯨꯅ꯭ꯌꯥ ꯍꯨꯟꯗꯥꯏ, ꯄꯨꯅ꯭ꯌꯥ ꯍꯣꯟꯗꯥ, ꯄꯨꯅ꯭ꯌꯥ ꯇꯣꯌꯣꯇꯥ ꯑꯃꯁꯨꯡ ꯄꯨꯅ꯭ꯌꯥ ꯀꯤꯌꯥ ꯏꯝꯐꯥꯜꯒꯤ ꯄ꯭ꯔꯣꯄꯥꯏꯇꯔ ND ꯃꯪꯁꯥꯗꯥꯕꯝ, ꯖꯦꯅꯔꯦꯜ ꯃꯦꯅꯦꯖꯔ RK Prem, manager CS Kanan ꯑꯃꯗꯤ ꯁꯔꯚꯤꯁ ꯃꯦꯅꯦꯖꯔ L ꯄꯣꯄꯣꯅ ꯂꯨꯆꯤꯡꯕ ꯃꯈꯣꯏꯒꯤ ꯃꯁꯤꯡ ꯌꯥꯝꯂꯕ ꯁ꯭ꯇꯥꯐꯁꯤꯡꯅ ꯍꯥꯏꯔꯤꯕ ꯅꯨꯃꯤꯠ ꯑꯁꯤꯗ ꯈꯪꯍꯧꯗꯅ ꯗ꯭ꯔꯒ ꯇ꯭ꯔꯤꯠꯃꯦꯟꯠ ꯁꯦꯟꯇꯔ ꯑꯃꯁꯨꯡ ꯆꯥꯏꯜ ꯂꯥꯏꯟꯒꯤ ꯁꯦꯟꯇꯔꯗ ꯂꯥꯛꯇꯨꯅ ꯁꯦꯟꯇꯔ ꯑꯁꯤꯒꯤ ꯃꯃꯥꯡ ꯊꯪꯕ ꯊꯣꯡ ꯐꯛꯀꯥꯏꯔꯒ ꯅꯝꯐꯨꯗ ꯆꯪꯁꯤꯜꯂꯛꯈꯤꯕꯅꯤ꯫ ꯃꯁꯤꯡ ꯌꯥꯝꯂꯕ ꯅꯨꯄꯥꯁꯤꯡ ꯑꯗꯨꯅ ꯁꯦꯟꯇꯔ ꯑꯁꯤꯒꯤ ꯃꯅꯨꯡꯗ ꯆꯪꯂꯛꯂꯕ ꯃꯇꯨꯡ ꯃꯐꯝ ꯑꯗꯨꯗ ꯃꯊꯧ ꯇꯧꯗꯨꯅ ꯂꯩꯔꯤꯕ ꯁ꯭ꯇꯥꯐꯁꯤꯡꯗ ꯑꯀꯤ ꯑꯈꯪ ꯄꯣꯛꯍꯟꯈꯤ꯫ ꯃꯗꯨꯗꯒꯤ ꯍꯦꯟꯗꯣꯛꯇꯨꯅ ꯅꯨꯄꯤ ꯁ꯭ꯇꯥꯐꯁꯤꯡꯗ ꯐꯥꯎꯕ ꯃꯁꯥ ꯄꯥꯏꯗꯨꯅ ꯏꯟꯕꯒꯤ ꯊꯧꯑꯣꯡꯁꯤꯡ ꯆꯠꯊꯈꯤ ꯑꯃꯗꯤ ꯃꯈꯣꯏꯅ ꯄꯥꯏꯔꯝꯕ ꯃꯣꯕꯥꯏꯜ ꯐꯣꯟꯁꯤꯡ ꯅꯝꯐꯨꯗ ꯃꯨꯟꯈꯤ꯫ ꯃꯁꯤꯗꯒꯤ ꯍꯦꯟꯗꯣꯛꯇꯨꯅ ꯃꯁꯤꯡ ꯌꯥꯝꯂꯕ ꯅꯨꯄꯥꯁꯤꯡ ꯑꯗꯨꯕꯨ ꯂꯨꯆꯤꯡꯗꯨꯅ ꯂꯥꯛꯈꯤꯕ ꯄ꯭ꯔꯣꯄꯥꯏꯇꯔ ꯃꯁꯥꯃꯛꯅ ꯁꯦꯟꯇꯔ ꯑꯁꯤꯒꯤ ꯅꯨꯄꯤ ꯁ꯭ꯇꯥꯐ ꯑꯃꯗ "ꯅꯪ ꯆꯤꯡꯗ ꯀꯧꯔꯒ ꯋꯥꯔꯛꯎꯔꯥ" ꯍꯥꯏꯅ ꯐꯥꯎꯕ ꯀꯤꯍꯜꯂꯝꯈꯤ꯫ ꯑꯃꯗꯤ ꯗ꯭ꯔꯒ ꯔꯤꯍꯦꯕꯤꯂꯤꯇꯦꯁꯟ ꯁꯦꯟꯇꯔꯁꯨ ꯑꯣꯏꯔꯤꯕ ꯆꯥꯏꯜ ꯂꯥꯏꯟ ꯑꯣꯐꯤꯁ ꯑꯁꯤ ꯊꯣꯡ ꯂꯣꯟꯅꯅꯕꯁꯨ ꯈꯪꯍꯜꯂꯝꯈꯤ꯫ ꯅꯨꯄꯥꯁꯤꯡ ꯑꯗꯨꯅ ꯅꯨꯄꯤ ꯁ꯭ꯇꯥꯐꯁꯤꯡ ꯑꯗꯨꯕꯨ ꯃꯁꯥ ꯄꯥꯏꯗꯨꯅ ꯏꯟꯕ ꯑꯃꯗꯤ ꯐꯛꯂꯥꯡꯗ ꯅꯝꯁꯤꯟꯕꯒꯤ ꯊꯧꯗꯣꯛ ꯑꯗꯨꯅ ꯃꯔꯝ ꯑꯣꯏꯔꯒ ꯅꯨꯄꯤ ꯁ꯭ꯇꯥꯐ ꯑꯍꯨꯝ ꯌꯥꯎꯅ ꯄꯨꯟꯅ ꯁ꯭ꯇꯥꯐ ꯃꯔꯤ ꯍꯣꯁꯄꯤꯇꯥꯜꯗ ꯇ꯭ꯔꯤꯠꯃꯦꯟꯠ ꯇꯧꯈꯤ ꯍꯥꯏꯅ ꯐꯣꯡꯗꯣꯛꯈꯤ꯫ ꯃꯈꯥ ꯇꯥꯅ ꯐꯣꯡꯗꯣꯛꯈꯤꯕꯗ, ꯃꯁꯤꯡ ꯌꯥꯝꯂꯕ ꯅꯨꯄꯥꯁꯤꯡ ꯑꯗꯨꯅ ꯑꯀꯤ ꯑꯈꯪ ꯄꯣꯛꯍꯟꯕꯒꯤ ꯊꯕꯛ ꯆꯠꯊꯔꯤꯉꯩ ꯃꯔꯛ ꯑꯗꯨꯗ ꯃꯅꯤꯄꯨꯔ ꯄꯨꯂꯤꯁꯀꯤ ꯇꯤꯝ ꯑꯃ ꯂꯥꯛꯇꯨꯅ ꯏꯔꯥꯡ ꯑꯗꯨꯕꯨ ꯀꯟꯇ꯭ꯔꯣꯜ ꯇꯧꯈꯤ ꯑꯃꯗꯤ ꯊꯧꯗꯣꯛ ꯑꯗꯨꯕꯨ ꯂꯨꯆꯤꯡꯈꯤꯕꯁꯤꯡ ND ꯃꯪꯁꯥꯗꯥꯕꯝ, RK Prem, CS Kanan ꯑꯃꯁꯨꯡ L ꯄꯣꯄꯣꯒꯤ ꯃꯥꯌꯣꯛꯇ FIR ꯑꯃ ꯂꯧꯈꯠꯈꯤ꯫ ꯃꯁꯤꯒꯤꯗꯃꯛ ꯃꯅꯤꯄꯨꯔ ꯄꯨꯂꯤꯁꯄꯨ ꯊꯥꯒꯠꯂꯤ꯫ ꯃꯈꯥ ꯇꯥꯅꯁꯨ ꯂꯝꯗꯝ ꯑꯁꯤꯒꯤ ꯃꯤꯌꯥꯝ ꯉꯥꯛ ꯁꯦꯟꯅꯅꯕ ꯂꯩꯔꯤꯕ ꯂꯣ ꯑꯦꯟꯐꯣꯔꯁꯤꯡ ꯑꯦꯖꯦꯟꯁꯤꯁꯤꯡꯅ ꯅꯨꯃꯤꯠ ꯑꯗꯨꯒꯤ ꯊꯧꯗꯣꯛꯇ ꯆꯦꯟꯅꯔꯤꯕ ꯈꯨꯗꯤꯡꯃꯛꯀꯤ ꯃꯊꯛꯇ ꯑꯦꯛꯁꯟ ꯂꯧꯕꯤꯌꯨ꯫ ꯊꯧꯗꯣꯛ ꯑꯗꯨꯗ ꯆꯦꯟꯅꯔꯤꯕ ꯃꯤꯑꯣꯏꯁꯤꯡꯒꯤ ꯃꯃꯤꯡ ꯈꯪꯗ꯭ꯔꯕꯁꯨ CCTVꯗ ꯃꯈꯣꯏꯒꯤ ꯃꯁꯛꯁꯤꯡ ꯃꯌꯦꯛ ꯁꯦꯡꯅ ꯌꯥꯎꯔꯤ꯫ ꯃꯔꯨꯑꯣꯏꯅ ꯅꯨꯄꯤꯁꯤꯡꯕꯨ ꯏꯀꯥꯏ ꯈꯨꯝꯅꯕ ꯎꯠꯄꯒꯤ ꯃꯍꯨꯠꯇ ꯂꯣꯕꯨ ꯃꯈꯨꯠꯇ ꯄꯥꯏꯁꯤꯟꯗꯨꯅ ꯅꯨꯄꯤ ꯁ꯭ꯇꯥꯐꯁꯤꯡꯗ ꯀꯥ ꯍꯦꯟꯕ ꯊꯧꯑꯣꯡꯁꯤꯡ ꯆꯠꯊꯈꯤꯕ ꯃꯤꯑꯣꯏꯁꯤꯡꯒꯤ ꯃꯊꯛꯇ ꯂꯣꯒꯤ ꯑꯣꯏꯕ ꯆꯞ ꯆꯥꯕ ꯑꯦꯛꯁꯟ ꯂꯧꯈꯠꯅꯅꯕ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯉꯁꯤꯒꯤ ꯄ꯭ꯔꯦꯁ ꯀꯟꯐꯔꯦꯟꯁ ꯑꯗꯨꯗ Federation of Indian Non Governmental Organisations Working on Drug Abuse Preventionꯒꯤ ꯀꯦ ꯃꯍꯥꯕꯤꯔ ꯑꯃꯗꯤ ꯆꯥꯏꯜꯗꯂꯥꯏꯟ ꯏꯝꯐꯥꯜ ꯋꯦꯁꯀꯤ ꯕꯥꯕꯤꯀꯥꯟꯁꯨ ꯊꯧꯗꯣꯛ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯈꯤꯕꯒ ꯂꯣꯏꯅꯅ ꯆꯦꯟꯅꯔꯤꯕꯁꯤꯡꯒꯤ ꯃꯊꯛꯇ ꯑꯦꯛꯁꯟ ꯂꯧꯈꯠꯅꯅꯕ ꯇꯛꯁꯤꯟꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫